ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤ ꯉꯥꯏꯍꯥꯛ ꯄꯣꯊꯥꯅꯕꯒꯤꯗꯃꯛꯇ ꯑꯅꯧꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯒꯤ ꯃꯃꯤꯡꯅ ꯃꯄꯨꯔꯣꯏꯕ ꯅꯤꯡꯕꯤ ꯅꯨꯄꯤ ꯍꯥꯏꯔꯤꯕ ꯐꯨꯡꯒꯥ ꯋꯥꯔꯤ ꯑꯁꯤꯅꯤ꯫ ꯃꯁꯤ ꯑꯃꯨꯛ ꯇꯥꯃꯤꯟꯅꯔꯁꯤ꯫ ꯅꯤꯡꯊꯧ ꯑꯃꯒꯤ ꯂꯩꯕꯥꯛꯇ ꯃꯁꯛ ꯃꯇꯧ ꯐꯖꯔꯕ, ꯃꯄꯥꯡꯒꯜ ꯃꯊꯧꯅꯥ ꯂꯩꯔꯕ, ꯂꯥꯟꯒꯤ ꯊꯕꯛꯇ ꯍꯩꯁꯤꯡꯂꯕ ꯅꯤꯄꯥ ꯑꯃ ꯂꯩꯔꯝꯃꯤ꯫ ꯍꯥꯏꯔꯤꯕ ꯅꯤꯄꯥ ꯑꯁꯤ ꯈꯨꯠꯂꯥꯏꯒꯤ ꯃꯍꯩꯗ ꯅꯤꯡꯊꯤꯅ ꯍꯩꯔꯕ ꯑꯃꯗꯤ ꯃꯇꯝ ꯃꯇꯝ ꯑꯗꯨꯒꯤ ꯂꯧꯁꯤꯡꯁꯨ ꯂꯩꯔꯝꯃꯤ, ꯃꯗꯨꯗꯤ ꯃꯉꯣꯟꯗꯒꯤ ꯃꯄꯥꯡꯒꯜ ꯃꯊꯧꯅꯥ ꯂꯩꯔꯕ ꯃꯤꯁꯤꯡꯁꯨ ꯃꯥꯒꯤ ꯃꯅꯥꯛꯇ ꯆꯪꯂꯨꯔꯕꯗꯤ ꯃꯥꯏꯊꯤꯕ ꯅꯪꯉꯤ꯫ ꯍꯥꯏꯔꯤꯕ ꯂꯥꯜ ꯍꯩꯕ ꯅꯤꯄꯥ ꯑꯁꯤꯒꯤ ꯊꯣꯏꯗꯣꯛ ꯍꯦꯟꯗꯣꯛꯅ ꯃꯁꯛ ꯃꯇꯧ ꯐꯖꯔꯕꯤ ꯅꯨꯄꯤ ꯑꯃ ꯂꯩ꯫ ꯃꯇꯝ ꯑꯗꯨꯒꯤ ꯃꯁꯛ ꯃꯇꯧ ꯐꯖꯔꯕꯤꯁꯤꯡꯅ ꯂꯥꯜ ꯍꯩꯕꯒꯤ ꯅꯨꯄꯤ ꯑꯗꯣ ꯎꯔꯨꯔꯒ ꯏꯀꯥꯏꯅꯗꯨꯅ ꯃꯔꯨ ꯂꯨꯛꯅꯩ꯫ ꯂꯥꯜ ꯍꯩꯕ ꯅꯤꯄꯥ ꯑꯗꯨꯅ ꯃꯁꯥꯒꯤ ꯂꯣꯏꯅꯕꯤ ꯑꯗꯨꯕꯨ ꯃꯊ꯭ꯋꯥꯏꯗꯒꯤ ꯍꯦꯟꯅ ꯅꯨꯡꯁꯤꯖꯔꯝꯃꯤ꯫ ꯑꯗꯨꯒ ꯂꯣꯏꯅꯅ ꯃꯍꯥꯛꯄꯨ ꯀꯔꯤꯒꯨꯝꯕ ꯃꯇꯝꯗ ꯊꯥꯗꯣꯛꯇꯨꯅ ꯆꯠꯊꯣꯛꯂꯕꯗꯤ ꯀꯅꯥꯒꯨꯝꯕ ꯑꯇꯣꯞꯄ ꯅꯤꯄꯥ ꯑꯃꯒ ꯄ꯭ꯔꯦꯝꯒꯤ ꯃꯔꯤ ꯂꯩꯅꯈꯤꯕ ꯌꯥꯏ ꯍꯥꯏꯅ ꯈꯟꯗꯨꯅ ꯃꯍꯥꯛꯄꯨ ꯃꯇꯣꯝꯃꯇ ꯊꯥꯗꯣꯛꯄ ꯆꯤꯡꯅꯔꯝꯃꯤ꯫ ꯃꯔꯝ ꯑꯗꯨꯗꯒꯤ ꯀꯔꯤꯒꯨꯝꯕ ꯊꯕꯛ ꯊꯅꯥ ꯑꯃꯠꯇ ꯇꯧꯗ꯭ꯔꯦ, ꯑꯗꯨꯒ ꯃꯊꯪ ꯃꯊꯪ ꯑꯣꯏꯅ ꯍꯥꯟꯅꯗꯒꯤ ꯇꯥꯟꯁꯤꯟꯕ ꯂꯟ ꯊꯨꯝ ꯄꯨꯝꯅꯃꯛ ꯆꯥꯊꯣꯛꯇꯨꯅ ꯂꯣꯏꯔꯛꯂꯦ꯫ ꯃꯗꯨꯒꯤ ꯃꯇꯨꯡꯗ ꯂꯥꯏꯔꯕ ꯍꯥꯏꯕ ꯑꯅꯥꯕ ꯑꯗꯨꯅ ꯆꯪꯂꯛꯇꯨꯅ ꯅꯣꯡꯃꯒꯤ ꯆꯪꯗ꯭ꯔꯕ ꯌꯥꯗ꯭ꯔꯕ ꯆꯦꯡ ꯆꯥꯛꯀꯤꯗꯃꯛ ꯌꯥꯝꯅ ꯑꯋꯥꯕ ꯑꯣꯏꯔꯛꯂꯦ꯫ ꯅꯣꯡꯃꯒꯤ ꯅꯨꯃꯤꯠꯇ ꯂꯥꯜ ꯍꯩꯕ ꯅꯤꯄꯥ ꯑꯗꯨꯒꯤ ꯅꯨꯄꯤꯅ ꯃꯄꯨꯔꯣꯏꯕꯗ ꯍꯥꯏ, "ꯏꯕꯨꯡꯉꯣ, ꯅꯍꯥꯛꯅ ꯀꯔꯤꯒꯤꯗꯃꯛꯇ ꯃꯤꯔꯩꯕꯥꯛꯇ ꯊꯕꯛ ꯇꯧꯕꯗꯣ ꯊꯥꯗꯣꯛꯂꯤꯕꯅꯣ? ꯏꯕꯨꯡꯉꯣꯅ ꯊꯕꯛ ꯑꯗꯣ ꯇꯧꯗꯨꯅ ꯂꯩꯔꯤꯉꯩꯗꯗꯤ ꯑꯩꯈꯣꯏꯒꯤ ꯑꯋꯥꯕꯁꯦ ꯑꯣꯏꯔꯣꯏꯗꯕꯅꯤ꯫ ꯃꯗꯨꯗꯒꯤ ꯂꯦꯝꯂꯛꯄꯅ ꯂꯨꯄꯥ 10ꯗ ꯑꯣꯏꯔꯕꯁꯨ ꯂꯦꯝꯕ ꯉꯝꯒꯗꯕꯅꯤ꯫" ꯑꯀꯟꯕ ꯅꯤꯄꯥ ꯑꯗꯨꯅ ꯍꯥꯏ, "ꯏꯕꯦꯝꯃ, ꯑꯩꯒꯤ ꯇꯨꯡꯒꯤ ꯐꯠꯇ꯭ꯔꯕ ꯀꯥꯡꯕꯨꯅ ꯅꯪꯕꯨ ꯃꯤꯡꯆꯠ ꯊꯤꯍꯟꯗꯨꯅ ꯑꯩꯒꯤ ꯊꯃꯣꯏꯗ ꯑꯅꯥꯕ ꯑꯣꯏꯒꯅꯤ꯫ ꯃꯗꯨꯒꯤ ꯃꯔꯝꯗꯒꯤ ꯅꯪ ꯅꯇꯣꯝꯇ ꯊꯅꯝꯂꯒ ꯀꯔꯤꯒꯨꯝꯕ ꯊꯕꯛ ꯑꯃꯠꯇ ꯇꯧꯕ ꯉꯝꯗ꯭ꯔꯦ꯫" ꯅꯨꯄꯤ ꯑꯗꯨꯅ ꯍꯥꯏ, "ꯃꯗꯨ ꯄꯨꯝꯅꯃꯛ ꯏꯕꯨꯡꯉꯣꯅ ꯃꯨꯟꯅ ꯈꯟꯕꯤꯒꯗꯕꯅꯤ꯫ ꯑꯩꯅ ꯁꯇꯤꯇ ꯙꯔꯃꯕꯨ ꯉꯥꯛꯂꯤꯉꯩꯗ ꯀꯅꯥꯅ ꯑꯩꯕꯨ ꯂꯝꯆꯠ ꯐꯠꯇꯕꯤ ꯑꯣꯏꯍꯜꯂꯒꯅꯤ?" ꯅꯨꯄꯤ ꯑꯗꯨꯅ ꯄꯇꯤꯕ꯭ꯔꯇ ꯑꯣꯏꯔꯤꯕ ꯃꯍꯥꯛꯄꯨ ꯂꯟ ꯊꯨꯝꯅ ꯑꯃꯗꯤ ꯃꯁꯛ ꯃꯇꯧꯅ ꯑꯣꯏꯔꯕꯁꯨ ꯐꯠꯇꯕ ꯂꯝꯕꯤꯗ ꯄꯨꯕ ꯉꯝꯂꯣꯏ꯫ ꯑꯩꯅꯁꯨ ꯃꯇꯝ ꯑꯁꯤꯗ ꯐꯠꯇꯕ ꯂꯝꯕꯤꯗ ꯆꯠꯀꯦ ꯅꯤꯡꯂꯕ ꯑꯗꯨ ꯑꯣꯏꯔꯕꯗꯤ, ꯏꯕꯨꯡꯉꯣꯅ ꯃꯇꯝ ꯄꯨꯝꯕꯗ ꯏꯅꯥꯛꯇ ꯂꯩꯔꯕꯁꯨ ꯑꯩꯒꯤ ꯁꯇꯤꯇ ꯙꯔꯃꯕꯨ ꯉꯥꯛꯄ ꯑꯣꯏꯊꯣꯛꯂꯣꯏ꯫ ꯑꯣꯛꯇꯕꯤ ꯅꯨꯄꯤꯁꯤꯡꯅ ꯏꯅꯥꯛ ꯀꯩꯔꯥꯛ ꯈꯨꯟꯕ, ꯃꯁꯛ ꯐꯖꯕ ꯑꯃꯗꯤ ꯅꯍꯥ ꯑꯣꯏꯕ ꯃꯄꯨꯔꯣꯏꯕ ꯐꯪꯂꯕ, ꯃꯍꯩ ꯃꯁꯤꯡ ꯍꯩꯔꯕ ꯑꯃꯁꯨꯡ ꯙꯔꯃꯒꯤ ꯄꯥꯎꯇꯥꯛ ꯐꯪꯂꯕꯗꯁꯨ ꯐꯠꯇꯕ ꯂꯝꯕꯤꯗ ꯆꯠꯄꯤ ꯑꯣꯏ꯫ ꯅꯨꯄꯤ ꯑꯗꯨꯒꯤ ꯑꯗꯨꯒꯨꯝꯕ ꯋꯥꯍꯩ ꯑꯗꯣ ꯇꯥꯔꯒ ꯑꯀꯟꯕ ꯅꯤꯄꯥ ꯑꯗꯨꯅ ꯍꯥꯏ, "ꯑꯗꯨ ꯑꯣꯏꯔꯕꯗꯤ ꯅꯪꯅ ꯍꯧꯖꯤꯛ ꯀꯔꯤ ꯄꯥꯝꯕꯒꯦ ꯑꯩꯉꯣꯟꯗ ꯍꯥꯏꯌꯨ꯫" ꯃꯥꯒꯤ ꯅꯨꯄꯤꯅ ꯍꯥꯏ, "ꯍꯧꯖꯤꯛ ꯏꯕꯨꯡꯉꯣꯅ ꯗꯦꯁꯇ ꯂꯦꯡꯕꯤꯗꯨꯅ ꯍꯥꯟꯅꯒꯨꯝꯅ ꯊꯕꯛ ꯇꯧꯕꯤꯌꯨ꯫ ꯑꯩꯅ ꯐꯖꯔꯕ ꯂꯩꯍꯥꯎ ꯄꯣꯝꯁꯥꯠꯅꯕ ꯑꯃ ꯏꯕꯨꯡꯉꯣꯗ ꯄꯤꯖꯒꯅꯤ꯫ ꯍꯥꯏꯔꯤꯕ ꯂꯩ ꯑꯁꯤꯅ ꯃꯇꯝ ꯄꯨꯝꯅꯃꯛꯇ ꯇꯦꯛꯈꯠꯇꯨꯅꯇ ꯂꯩꯔꯕ ꯏꯕꯨꯡꯉꯣꯅ ꯊꯥꯡꯒꯩ ꯁꯦꯡꯅ ꯈꯪꯕꯤꯌꯨ, ꯑꯩꯍꯥꯛ ꯃꯇꯝ ꯄꯨꯝꯅꯃꯛꯇ ꯑꯆꯨꯝꯕ ꯂꯝꯕꯤꯗ ꯂꯩꯔꯤ ꯍꯥꯏꯅ꯫ ꯇꯧꯒꯃꯁꯨꯡ ꯏꯕꯨꯡꯉꯣꯅ ꯀꯔꯤꯒꯨꯝꯕ ꯅꯨꯃꯤꯠꯇ ꯌꯦꯡꯕꯤꯕꯗ ꯂꯩ ꯑꯁꯤꯅ ꯀꯪꯂꯕ ꯑꯗꯨ ꯑꯣꯏꯔꯕꯗꯤ ꯏꯕꯨꯡꯉꯣꯅ ꯑꯩꯒꯤ ꯂꯝꯆꯠ ꯐꯠꯇ꯭ꯔꯦ ꯍꯥꯏꯕ ꯈꯪꯕꯤꯌꯨ꯫" ꯑꯀꯟꯕ ꯅꯤꯄꯥ ꯑꯗꯨꯅ ꯅꯨꯄꯤ ꯑꯗꯨꯒꯤ ꯋꯥꯗꯨ ꯇꯥꯔꯒ ꯗꯦꯁꯇ ꯆꯠꯅꯅꯕ ꯂꯦꯞꯂꯦ꯫ ꯃꯍꯥꯛꯀꯤ ꯅꯨꯄꯤ ꯑꯗꯨꯅ ꯌꯥꯝꯅ ꯐꯖꯔꯕ, ꯌꯦꯡꯕꯗ ꯄꯨꯛꯅꯤꯡ ꯍꯨꯔꯕ, ꯄꯣꯝꯁꯥꯠꯅꯔꯕ ꯂꯩꯍꯥꯎ ꯑꯃ ꯃꯄꯨꯔꯣꯏꯕꯗ ꯀꯠꯂꯦ꯫ ꯑꯀꯟꯕ ꯅꯤꯄꯥ ꯑꯗꯨꯅ ꯃꯥꯒꯤ ꯅꯨꯄꯤꯗꯒꯤ ꯆꯠꯅꯅꯕ ꯃꯇꯝ ꯂꯧꯔꯒ ꯃꯕꯨꯛꯅꯤꯡꯗ ꯑꯋꯥꯕ ꯋꯥꯈꯜ ꯈꯟ ꯈꯟꯗꯨꯅ ꯑꯇꯣꯞꯄ ꯂꯩꯕꯥꯛꯇ ꯃꯃꯥꯏ ꯑꯣꯟꯗꯨꯅ ꯂꯥꯛꯂꯦ꯫ ꯑꯁꯨꯝꯅ ꯗꯦꯁ ꯃꯊꯪ ꯃꯊꯪ ꯂꯥꯛꯇꯨꯅ ꯈꯨꯡꯒꯪ ꯑꯃꯗ ꯊꯨꯡꯂꯒ ꯊꯕꯛ ꯑꯃꯇꯪ ꯐꯪꯅꯅꯕ ꯊꯤꯔꯛꯂꯦ꯫ ꯃꯥꯅ ꯄꯥꯝꯕ ꯊꯕꯛ ꯑꯗꯨꯗꯤ ꯐꯪꯕ ꯉꯝꯗ꯭ꯔꯦ꯫ ꯃꯇꯨꯡꯗ ꯂꯩꯕꯥꯛ ꯑꯗꯨꯒꯤ ꯏꯅꯥꯛ ꯀꯩꯔꯥꯛ ꯈꯨꯟꯕ ꯑꯃꯒꯤ ꯃꯆꯥꯅꯤꯄꯥ ꯑꯃꯒꯤ ꯃꯁꯥꯒꯤ ꯉꯥꯛ ꯁꯦꯟꯕ ꯑꯣꯏꯅ ꯂꯩꯔꯦ꯫ ꯃꯍꯥꯛꯅ ꯅꯤꯌꯣꯝꯒꯤ ꯃꯇꯨꯡ ꯏꯟꯅ ꯊꯕꯛ ꯇꯧꯗꯨꯅ ꯃꯍꯥꯛꯀꯤ ꯑꯆꯝꯕ ꯂꯤꯆꯠ ꯁꯥꯖꯠ ꯑꯗꯨꯗ ꯄꯨꯝꯅꯃꯛꯀꯤ ꯅꯨꯡꯁꯤꯐꯝ ꯑꯣꯏꯔꯦ꯫ ꯑꯀꯟꯕ ꯅꯤꯄꯥ ꯑꯗꯨꯒꯤ ꯅꯨꯄꯤ ꯑꯗꯨꯅ ꯄꯤꯔꯛꯄ ꯄꯣꯝꯁꯥꯠꯅꯕ ꯂꯩ ꯑꯗꯣ ꯃꯍꯥꯛꯀꯤ ꯊꯕꯥꯛꯀꯤ ꯈꯥꯎ ꯑꯃꯗ ꯃꯇꯝ ꯄꯨꯝꯅꯃꯛꯇ ꯍꯥꯞꯄꯤ꯫ ꯃꯇꯝꯅ ꯍꯧꯈꯤꯕꯒ ꯂꯣꯏꯅꯅ ꯍꯦꯃꯟꯇ ꯔꯤꯇꯨ, ꯍꯤꯌꯥꯡꯒꯩ ꯄꯣꯏꯅꯨꯒꯤ ꯃꯇꯝꯅ ꯆꯪꯂꯛꯄꯒ ꯂꯣꯏꯅꯅ ꯏꯅꯥꯛ ꯈꯨꯟꯕ ꯑꯗꯨꯒꯤ ꯃꯆꯥ ꯑꯗꯨꯒ ꯂꯣꯏꯅꯅ ꯋꯥꯔꯤ ꯋꯥꯇꯥꯏ ꯇꯧꯅ ꯇꯧꯅ ꯍꯥꯏꯔꯛꯏ, "ꯍꯥꯏꯔꯤꯕ ꯃꯇꯝ ꯑꯁꯤꯗ ꯅꯤꯡꯊꯤꯖꯕ ꯂꯩ ꯑꯃꯠꯇ ꯁꯥꯠꯇꯦ ꯍꯥꯏꯗꯨꯅ ꯃꯔꯥꯏꯕꯛ ꯐꯕ ꯃꯤꯁꯤꯡꯅ ꯃꯈꯨꯠꯇ ꯂꯩ ꯑꯃ ꯐꯥꯎꯕ ꯄꯥꯏꯕ ꯉꯝꯗꯦ꯫ ꯇꯧꯒꯦ ꯑꯃꯁꯨꯡ ꯑꯩꯈꯣꯏꯒꯤ ꯏꯅꯥꯛꯇ ꯑꯀꯟꯕ ꯅꯤꯄꯥ ꯑꯃ ꯂꯩꯔꯤꯕꯁꯤꯗꯤ ꯏꯆꯝ ꯆꯝꯕ ꯃꯤꯅꯤ꯫ ꯃꯍꯥꯛꯅ ꯃꯇꯝ ꯄꯨꯝꯅꯃꯛꯇ ꯑꯍꯤꯡ ꯅꯨꯡꯊꯤꯜ ꯈꯥꯛꯇꯅ ꯐꯖꯅ ꯄꯣꯝꯁꯥꯠꯅꯔꯕ ꯂꯩ ꯑꯃ ꯃꯊꯕꯥꯛꯇ ꯍꯥꯞꯄ ꯇꯠꯇꯅ ꯎꯏ꯫ ꯏꯅꯥꯛ ꯈꯨꯟꯕꯗꯨꯒꯤ ꯃꯆꯥꯗꯨꯅ ꯄꯥꯎ ꯑꯗꯣ ꯇꯥꯔꯒ ꯃꯍꯥꯛꯀꯤ ꯂꯣꯏꯅꯕꯁꯤꯡꯗ ꯍꯥꯏ, "ꯏꯆꯤꯜ ꯏꯅꯥꯎ ꯄꯨꯝꯅꯃꯛ, ꯃꯁꯤꯒꯤ ꯃꯔꯝꯗ ꯑꯩꯁꯨ ꯑꯉꯛꯄ ꯑꯣꯏꯔꯤꯕꯅꯤ꯫" ꯃꯇꯧ ꯑꯁꯨꯝꯅ ꯋꯥꯔꯤ ꯋꯥꯇꯥꯏ ꯁꯥꯟꯅꯔꯤꯉꯩꯗ ꯑꯀꯟꯕ ꯅꯤꯄꯥ ꯑꯗꯨꯁꯨ ꯃꯐꯝ ꯑꯗꯨꯗ ꯊꯨꯡꯂꯔꯦ꯫ ꯏꯅꯥꯛ ꯈꯨꯟꯕꯒꯤ ꯃꯆꯥꯗꯨꯅ ꯃꯉꯣꯟꯗ ꯍꯥꯏ, "ꯑꯀꯟꯕ ꯅꯤꯄꯥ, ꯅꯍꯥꯛꯅ ꯃꯇꯝ ꯄꯨꯝꯅꯃꯛꯇ ꯏꯅꯧ ꯅꯧꯅ ꯄꯣꯝꯁꯥꯠꯅꯕ ꯂꯩ ꯑꯗꯣ ꯀꯗꯥꯏꯗꯒꯤ ꯑꯃꯗꯤ ꯃꯇꯧ ꯀꯝꯗꯧꯅ ꯄꯨꯔꯛꯏꯕꯅꯣ?" ꯑꯀꯟꯕ ꯑꯗꯨꯅ ꯍꯥꯏꯔꯛꯏ, "ꯏꯕꯨꯡꯉꯣ, ꯂꯩ ꯑꯁꯦ ꯑꯩꯅ ꯌꯨꯝꯗꯒꯤ ꯄꯨꯖꯔꯛꯄꯅꯤ꯫ ꯃꯁꯤꯕꯨ ꯑꯩꯅ ꯃꯇꯝ ꯄꯨꯝꯅꯃꯛꯇ ꯆꯦꯛꯁꯤꯟꯅ ꯊꯝꯖꯔꯤꯕꯅꯤ꯫" ꯑꯀꯟꯕ ꯅꯤꯄꯥ ꯑꯗꯨꯒꯤ ꯋꯥꯍꯩꯁꯤꯡꯗꯣ ꯇꯥꯔꯒ ꯃꯌꯥꯝ ꯄꯨꯝꯅꯃꯛꯅ ꯅꯣꯛꯂꯒ ꯍꯥꯏꯔꯛꯏ, "ꯍꯦ ꯑꯀꯟꯕ, ꯅꯪꯅ ꯑꯉꯥꯎꯕꯒꯤ ꯃꯇꯧꯒꯨꯝꯅ ꯉꯥꯡꯂꯤꯕ ꯀꯔꯤꯒꯤꯅꯣ? ꯀꯔꯤꯒꯨꯝꯕꯗ ꯂꯩꯅꯕꯨ ꯃꯇꯝ ꯄꯨꯝꯅꯃꯛꯇ ꯃꯥꯟꯅꯅ ꯂꯩꯕ꯭ꯔꯣ?" ꯏꯅꯥꯛ ꯈꯨꯟꯕ ꯅꯍꯥꯗꯨꯅ ꯍꯥꯏ, "ꯇꯥꯎ ꯑꯀꯟꯕ ꯅꯤꯄꯥ, ꯅꯍꯥꯛ ꯑꯩꯒꯤ ꯏꯃꯥꯡꯗ ꯇꯁꯦꯡꯕ ꯋꯥꯗꯣ ꯍꯥꯏꯌꯨ, ꯅꯠꯇ꯭ꯔꯕꯗꯤ ꯑꯋꯥꯕ ꯆꯩꯔꯥꯛ ꯄꯤꯒꯅꯤ꯫" ꯑꯀꯟꯕ ꯅꯤꯄꯥꯗꯨꯅ ꯍꯥꯏ, "ꯏꯕꯨꯡꯉꯣ, ꯑꯩꯅ ꯁꯦꯡꯅ ꯍꯥꯏꯖꯒꯦ, ꯇꯧꯒꯦ ꯑꯃꯁꯨꯡ ꯃꯁꯤꯗ ꯑꯩꯅ ꯀꯔꯤꯒꯨꯝꯕ ꯍꯥꯏꯐꯝ ꯊꯣꯛꯇꯕ ꯍꯥꯏꯗꯣꯛꯈ꯭ꯔꯕꯁꯨ ꯉꯥꯛꯄꯤꯌꯨ꯫ ꯏꯕꯨꯡꯉꯣ, ꯑꯩꯍꯥꯛꯀꯤ ꯅꯨꯄꯤ ꯑꯗꯣ ꯆꯥꯡꯗꯝꯅꯤꯡꯉꯥꯏ ꯂꯩꯇꯅ ꯐꯖꯕꯤꯅꯤ꯫ ꯃꯔꯝ ꯑꯗꯨꯅ ꯑꯩꯅ ꯃꯥ ꯃꯇꯣꯝꯇ ꯊꯅꯝꯂꯒ ꯑꯇꯣꯞꯄ ꯗꯦꯁꯇ ꯆꯠꯄ ꯍꯥꯏꯕꯁꯦ ꯄꯥꯝꯗꯦ꯫ ꯑꯗꯨꯗꯒꯤ ꯑꯩꯒꯤ ꯂꯩꯖꯔꯝꯕ ꯏꯔꯜ ꯏꯊꯨꯝ ꯄꯨꯝꯕ ꯂꯣꯏꯈ꯭ꯔꯦ꯫ ꯅꯣꯡꯃꯒꯤ ꯅꯨꯃꯤꯠꯇ ꯑꯩꯒꯤ ꯅꯨꯄꯤꯅ ꯑꯩꯉꯣꯟꯗ ꯁꯟꯗꯣꯛꯅ ꯍꯥꯏꯗꯨꯅ ꯂꯩ ꯑꯁꯦ ꯄꯤꯔꯒ ꯍꯥꯏꯔꯛꯏ, ꯃꯇꯝ ꯄꯨꯝꯅꯃꯛꯇ ꯄꯣꯝꯁꯥꯠꯅꯕ ꯂꯩ ꯑꯁꯤꯅ ꯍꯦꯛ ꯀꯪꯗ꯭ꯔꯤꯕ ꯃꯇꯝ ꯑꯗꯨ ꯐꯥꯎꯕ ꯑꯩꯅ ꯑꯐꯕ ꯂꯝꯕꯤ ꯆꯠꯂꯤ ꯍꯥꯏꯅ ꯈꯪꯕꯤꯌꯨ꯫ ꯑꯗꯨꯒ ꯄꯣꯝꯁꯥꯠꯅꯕ ꯂꯩ ꯑꯁꯤꯅ ꯀꯪꯂꯕ ꯑꯗꯨ ꯑꯣꯏꯔꯕꯗꯤ ꯑꯩ ꯑꯁꯦ ꯐꯠꯇꯕ ꯂꯝꯕꯤꯗ ꯆꯠꯂꯦ ꯍꯥꯏꯅ ꯈꯪꯕꯤꯌꯨ꯫ ꯑꯗꯨꯗꯒꯤ ꯑꯩꯅ ꯄꯣꯝꯁꯥꯠꯅꯕ ꯂꯩ ꯑꯁꯦ ꯄꯨꯔꯒ ꯗꯦꯁ ꯑꯁꯤꯗ ꯂꯥꯛꯂꯤꯕ ꯑꯁꯤꯅꯤ꯫ ꯑꯗꯨꯒ ꯂꯣꯏꯅꯅ ꯃꯇꯝ ꯄꯨꯝꯅꯃꯛꯇ ꯄꯣꯝꯁꯥꯠꯅꯕ ꯂꯩ ꯑꯁꯦ ꯊꯃꯣꯏꯗ ꯆꯦꯠꯅ ꯀꯣꯜꯂꯤꯕꯅꯤ꯫" ꯏꯅꯥꯛ ꯈꯨꯟꯕ ꯅꯍꯥ ꯑꯗꯨꯅ ꯋꯥꯗꯣ ꯇꯥꯔꯒ ꯅꯣꯛꯇꯨꯅ ꯍꯥꯏꯔꯛꯏ, "ꯈꯪꯂꯦ, ꯈꯪꯂꯦ, ꯅꯍꯥꯛꯀꯤ ꯅꯨꯄꯤ ꯑꯗꯨꯅ ꯖꯥꯗꯨ ꯕꯤꯗ꯭ꯌꯥ ꯇꯧꯗꯨꯅ ꯅꯍꯥꯛꯄꯨ ꯉꯥꯎꯍꯟꯗꯨꯅ ꯂꯩ ꯑꯗꯣ ꯄꯤꯔꯛꯏꯕꯅꯤ, ꯑꯗꯨꯒ ꯗꯦꯁꯇ ꯊꯥꯗꯣꯔꯛꯏꯕꯅꯤ꯫" ꯋꯥꯁꯦ ꯍꯥꯏꯔꯒ ꯏꯅꯥꯛ ꯈꯨꯟꯕ ꯅꯍꯥꯗꯣ ꯊꯕꯛ ꯑꯃꯒꯤꯗꯃꯛ ꯃꯐꯝ ꯑꯗꯨꯗꯒꯤ ꯆꯠꯈꯤ꯫ ꯍꯥꯏꯔꯤꯕ ꯏꯅꯥꯛ ꯈꯨꯟꯕ ꯑꯗꯨꯒꯤ ꯃꯍꯩ ꯃꯁꯤꯡ ꯍꯩꯔꯕ ꯕꯨꯙꯤ ꯂꯧꯁꯤꯡꯗ ꯆꯪꯈꯣꯜꯂꯕ ꯆꯥꯛ ꯊꯣꯡꯕ ꯅꯤꯄꯥ ꯑꯅꯤꯈꯛ ꯂꯩ꯫ ꯏꯅꯥꯛ ꯈꯨꯟꯕ ꯅꯍꯥ ꯑꯗꯨꯅ ꯃꯈꯣꯏ ꯑꯅꯤꯗꯨꯒꯤ ꯃꯔꯛꯇꯒꯤ ꯑꯃꯗ ꯍꯥꯏꯔꯛꯏ, "ꯍꯩꯁꯤꯡꯕ ꯅꯤꯄꯥ, ꯅꯍꯥꯛꯅ ꯑꯀꯟꯕ ꯅꯤꯄꯥ ꯑꯁꯤꯒꯤ ꯂꯩꯕꯥꯛꯇ, ꯃꯤꯔꯩꯕꯥꯛꯇ ꯆꯠꯂꯒ ꯃꯥꯒꯤ ꯅꯨꯄꯤ ꯑꯗꯣ ꯅꯠꯇꯕ ꯃꯤꯠꯌꯦꯡꯗ ꯄꯣꯔꯛꯅꯅꯕ ꯍꯣꯠꯅꯔꯨ꯫ ꯑꯗꯨ ꯑꯣꯏꯔꯕꯗꯤ ꯃꯍꯥꯛꯀꯤ ꯕꯣꯝꯁꯥꯠꯅꯕ ꯂꯩ ꯑꯁꯤꯒꯤ ꯄꯔꯤꯈ꯭ꯌꯥꯁꯨ ꯈꯪꯂꯦ꯫ ꯊꯕꯛ ꯑꯗꯨꯗꯒꯤ ꯑꯆꯪꯕ ꯂꯨꯄꯥ ꯄꯨꯝꯅꯃꯛ ꯑꯩꯅ ꯄꯤꯒꯅꯤ꯫ ꯇꯧꯒꯨꯃꯁꯨꯡ ꯅꯪꯅ ꯆꯠꯂꯕꯗꯤ ꯊꯕꯛ ꯑꯗꯣ ꯁꯣꯏꯗꯅ ꯄꯥꯡꯊꯣꯛꯀꯗꯕꯅꯤ꯫" ꯍꯩꯁꯤꯡꯕ ꯆꯥꯛ ꯊꯣꯡꯕ ꯅꯤꯄꯥ ꯑꯗꯨꯅ ꯂꯧꯅꯝ ꯇꯧꯗꯨꯅ ꯑꯀꯟꯕ ꯅꯤꯄꯥ ꯑꯗꯨꯒꯤ ꯃꯔꯩꯕꯥꯛ ꯑꯃꯗꯤ ꯃꯌꯨꯝ ꯃꯀꯩ ꯄꯨꯝꯅꯃꯛ ꯈꯪꯗꯣꯛꯂꯒ ꯁꯦꯟ ꯊꯨꯝ ꯌꯥꯝꯅ ꯄꯨꯔꯒ ꯃꯕꯨꯡꯉꯣꯒꯤ ꯌꯥꯊꯪ ꯉꯥꯛꯄ ꯑꯣꯏꯅ ꯈꯣꯡꯁꯥꯜꯂꯛꯂꯦ꯫ ꯌꯥꯝꯅ ꯋꯥꯅ ꯑꯀꯟꯕ ꯅꯤꯄꯥ ꯑꯗꯨꯒꯤ ꯃꯔꯩꯕꯥꯛꯇ ꯊꯨꯡꯂꯒ ꯃꯥꯒꯤ ꯃꯌꯨꯝ ꯑꯗꯨꯒꯤ ꯃꯅꯥꯛꯇ ꯂꯩꯔꯦ, ꯑꯗꯨꯒ ꯃꯇꯧ ꯀꯝꯗꯧꯅ ꯊꯕꯛ ꯑꯗꯣ ꯄꯥꯡꯊꯣꯛꯂꯒ ꯃꯔꯩꯕꯥꯛꯇ ꯊꯨꯅ ꯍꯟꯕ ꯌꯥꯒꯗꯒꯦ ꯍꯥꯏꯗꯨꯅ ꯈꯨꯗꯣꯡꯆꯥꯕ ꯊꯤꯔꯛꯂꯦ꯫ ꯅꯣꯡꯃꯒꯤ ꯅꯨꯃꯤꯠ ꯑꯃ ꯆꯥꯛ ꯊꯣꯡꯕ ꯅꯤꯄꯥ ꯑꯗꯨꯅ ꯑꯀꯟꯕ ꯅꯤꯄꯥ ꯑꯗꯨꯒꯤ ꯅꯨꯄꯤ ꯑꯗꯣ ꯎꯔꯨꯕꯗ, ꯅꯨꯄꯤ ꯑꯗꯨꯒꯤ ꯁꯕꯥꯟ ꯃꯨꯔꯇꯤ ꯑꯃꯗꯤ ꯃꯁꯛ ꯃꯇꯧ ꯑꯗꯨꯗ ꯄꯨꯡꯁꯨꯝ ꯁꯨꯝꯍꯠꯇꯨꯅ ꯃꯕꯨꯛꯅꯤꯡꯗ ꯃꯑꯣꯟ ꯃꯑꯣꯟ ꯈꯜꯂꯒ ꯍꯥꯏ, "ꯃꯔꯥꯏꯕꯛ ꯐꯩꯗ ꯑꯀꯟꯕ ꯅꯤꯄꯥ, ꯃꯅꯤꯒ ꯃꯥꯟꯅꯔꯕꯤ ꯅꯨꯄꯤ ꯑꯁꯦ ꯅꯪꯒꯤ ꯅꯨꯄꯤ ꯑꯣꯏꯕ ꯐꯪꯖꯔꯤꯕ꯫" ꯑꯗꯨꯒ ꯇꯨꯡꯗ ꯃꯕꯨꯛꯅꯤꯡꯗ ꯈꯜꯂꯤ, "ꯑꯩ ꯑꯁꯦ ꯁꯦꯜ ꯊꯨꯝ ꯌꯥꯝꯅ ꯄꯨꯗꯨꯅ ꯂꯥꯛꯂꯤꯕꯅꯤ, ꯑꯗꯨꯅ ꯂꯟ ꯊꯨꯝꯅ ꯊꯕꯛ ꯄꯨꯝꯅꯃꯛ ꯄꯥꯡꯊꯣꯛꯄ ꯉꯝꯃꯤ꯫ ꯇꯧꯒꯨꯃꯁꯨꯡ ꯃꯇꯝ ꯑꯁꯤꯗ ꯑꯩꯅꯕꯨ ꯅꯨꯄꯤ ꯃꯔꯛꯇꯒꯤ ꯔꯇꯅꯥ ꯑꯁꯤꯕꯨ ꯐꯪꯖꯔꯕꯗꯤ ꯑꯃꯨꯛ ꯏꯔꯩꯕꯥꯛꯇ ꯆꯠꯂꯔꯣꯏ꯫ ꯄꯨꯟꯁꯤ ꯑꯁꯤꯅ ꯍꯦꯛ ꯂꯩꯔꯤꯕ ꯑꯗꯨꯛꯀꯤ ꯃꯈꯩ ꯃꯐꯝ ꯑꯁꯤꯗ ꯂꯩꯔꯒ ꯑꯀꯟꯕ ꯅꯤꯄꯥ ꯑꯁꯤꯒꯤ ꯅꯨꯄꯤꯒꯤ ꯄ꯭ꯔꯦꯝꯗ ꯃꯈꯥ ꯄꯣꯟꯅ ꯂꯩꯔꯒꯦ꯫" ꯆꯥꯛ ꯊꯣꯡꯕ ꯅꯤꯄꯥ ꯑꯗꯨꯅ ꯃꯇꯧ ꯑꯁꯨꯝꯅ ꯋꯥꯈꯜ ꯇꯧꯔꯒ ꯃꯇꯤꯛ ꯆꯥꯕ ꯗꯨꯇꯤ ꯑꯃ ꯊꯤꯔꯦ꯫ ꯍꯥꯏꯔꯤꯕ ꯗꯨꯇꯤ ꯑꯗꯨꯗ ꯁꯦꯜ ꯊꯨꯝ ꯈꯔ ꯄꯤꯔꯒ ꯍꯥꯏꯔꯛꯏ, "ꯃꯇꯝ ꯑꯁꯤꯗ ꯑꯀꯟꯕ ꯅꯤꯄꯥ ꯑꯁꯤꯒꯤ ꯅꯨꯄꯤ ꯑꯁꯤꯕꯨ ꯑꯩꯒ ꯎꯅꯍꯟꯕ ꯉꯝꯂꯕ ꯑꯗꯨ ꯑꯣꯏꯔꯕꯗꯤ ꯑꯩꯅ ꯊꯣꯏꯗꯣꯛꯅ ꯅꯨꯡꯉꯥꯏꯖꯒꯅꯤ, ꯑꯗꯨꯒ ꯂꯣꯏꯅꯅ ꯅꯤꯡꯊꯤꯔꯕꯤ ꯑꯁꯤꯅ ꯍꯦꯛ ꯄꯥꯝꯂꯤꯕ ꯁꯦꯜ ꯊꯨꯝ ꯄꯨꯝꯅꯃꯛ ꯄꯤꯒꯅꯤ ꯍꯥꯏꯅ ꯇꯝꯕꯤꯌꯨ꯫" ꯗꯨꯇꯤ ꯑꯗꯨꯅ ꯁꯛꯍꯦꯟꯕꯤ ꯑꯗꯨꯒꯤ ꯃꯅꯥꯛꯇ ꯆꯠꯂꯒ ꯑꯍꯥꯟꯕꯗ ꯃꯈꯜ ꯃꯈꯥ ꯀꯌꯥꯒꯤ ꯋꯥꯔꯤ ꯁꯤꯡꯒꯨꯝ ꯇꯧꯅꯔꯦ꯫ ꯃꯇꯨꯡꯗ ꯌꯥꯝꯅ ꯍꯩꯁꯤꯡꯅ ꯃꯍꯥꯛꯄꯨ ꯂꯟ-ꯊꯨꯝ ꯃꯤꯍꯧꯍꯟꯗꯨꯅ ꯃꯁꯥꯒꯤ ꯀꯥꯟꯅꯕꯒꯤ ꯋꯥꯔꯤ ꯇꯧꯔꯛꯏ꯫ ꯀꯅꯥꯒꯨꯝꯕ ꯃꯤ ꯑꯃꯒꯤ ꯑꯆꯥꯛꯄ ꯃꯩꯕꯨ ꯅꯪꯒꯤ ꯄ꯭ꯔꯦꯝꯒꯤ ꯂꯥꯏꯖꯅ ꯏꯪꯍꯜꯂꯨ꯫ ꯑꯀꯟꯕ ꯅꯤꯄꯥ ꯑꯗꯨꯒꯤ ꯅꯨꯄꯤ ꯑꯗꯨꯅ ꯗꯨꯇꯤ ꯑꯗꯨꯒꯤ ꯋꯥ ꯑꯗꯨ ꯇꯥꯔꯒ ꯑꯗꯨꯛꯀꯤ ꯃꯇꯤꯛ ꯑꯋꯥꯕ ꯑꯣꯏꯔꯝꯃꯤ꯫ ꯃꯄꯨꯔꯣꯏꯕ ꯅꯤꯡꯕꯤꯁꯤꯡꯒꯤ ꯂꯝꯆꯠꯇꯤ ꯏꯪꯗꯨꯅꯇ ꯂꯩ꯫ ꯃꯔꯝ ꯑꯗꯨꯅ ꯅꯤꯡꯊꯤꯕꯤ ꯑꯗꯨꯅ ꯗꯨꯇꯤꯒꯤ ꯋꯥꯍꯩꯁꯤꯡ ꯑꯗꯨꯗ ꯌꯦꯠꯅꯔꯨꯗꯅ ꯅꯧꯔꯕ ꯈꯣꯟꯐꯝꯗ ꯍꯥꯏꯔꯛꯏ, "ꯃꯁꯥꯒꯤ ꯂꯝꯆꯠ ꯃꯥꯡꯍꯜꯂꯒ ꯑꯗꯨꯒꯨꯝꯕ ꯂꯟ-ꯊꯨꯝ ꯑꯗꯨꯅ ꯀꯔꯤ ꯀꯥꯟꯅꯒꯅꯤ?" ꯗꯨꯇꯤ ꯑꯗꯨꯅꯁꯨ ꯃꯗꯨꯗꯁꯨ ꯏꯀꯥꯏꯕ ꯈꯪꯗꯅ ꯅꯨꯄꯤꯃꯆꯥ ꯑꯗꯨꯗ ꯍꯟꯅ ꯍꯟꯅ ꯍꯥꯏꯗꯨꯅ ꯃꯕꯨꯛꯅꯤꯡꯒꯤ ꯑꯋꯥꯕ ꯑꯣꯏꯍꯜꯂꯤ꯫ ꯅꯤꯡꯊꯤꯕꯤ ꯑꯗꯨꯅ ꯃꯇꯝ ꯀꯌꯥꯃꯨꯛ ꯄꯥꯎꯈꯨꯝ ꯑꯃꯠꯇ ꯄꯤꯗꯅ ꯃꯕꯨꯛꯅꯤꯡꯗ ꯃꯈꯜ ꯃꯈꯜꯒꯤ ꯑꯁꯥꯎꯕ ꯄꯣꯛꯂꯦ, ꯑꯗꯨꯒ ꯍꯥꯏꯔꯛꯏ, "ꯅꯨꯡꯁꯤꯕꯗꯗꯤ ꯁꯦꯜ-ꯊꯨꯝꯒꯤ ꯀꯥꯟꯅꯕ ꯂꯩꯇꯦ, ꯄꯨꯛꯅꯤꯡꯅ ꯄꯥꯝꯕ ꯃꯤ ꯄꯥꯝꯃꯤ꯫ ꯃꯇꯝ ꯑꯁꯤꯗ ꯅꯍꯥꯛꯅ ꯅꯤꯄꯥ ꯑꯗꯣ ꯑꯩꯉꯣꯟꯗ ꯑꯃꯨꯛꯇꯪ ꯌꯦꯡꯍꯜꯂꯨ, ꯑꯗꯨ ꯑꯣꯏꯔꯕꯗꯤ ꯑꯩꯅ ꯄꯨꯛꯅꯤꯡꯅ ꯄꯥꯝꯕ ꯊꯕꯛ ꯇꯧꯕ ꯉꯝꯃꯤ꯫" ꯗꯨꯇꯤ ꯑꯗꯨꯅ ꯍꯥꯏ, "ꯉꯁꯤꯃꯛ ꯃꯍꯥꯛꯄꯨ ꯀꯧꯔꯨꯔꯒ ꯎꯅꯍꯟꯒꯅꯤ꯫" ꯋꯥꯍꯩ ꯑꯁꯦ ꯍꯥꯏꯗꯨꯅ ꯗꯨꯇꯤ ꯑꯗꯣ ꯆꯠꯈꯤ꯫ ꯑꯀꯟꯕ ꯅꯤꯄꯥ ꯑꯗꯨꯒꯤ ꯅꯨꯄꯤ ꯑꯗꯨꯅ ꯃꯈꯜ ꯃꯈꯥ ꯑꯌꯥꯝꯕ ꯑꯋꯥꯕꯒꯤ ꯋꯥꯈꯜ ꯇꯧ ꯇꯧꯗꯨꯅ ꯌꯨꯝꯒꯤ ꯊꯕꯛ ꯏꯪꯈꯥꯡ ꯇꯧꯔꯝꯃꯤ꯫ ꯉꯥꯏꯍꯥꯛ ꯂꯩꯔꯕꯒꯤ ꯇꯨꯡꯗ ꯗꯨꯇꯤꯅ ꯉꯁꯥꯏꯒꯤ ꯆꯥꯛ ꯊꯣꯡꯕꯗꯨꯒ ꯂꯣꯏꯅꯅ ꯑꯃꯨꯛ ꯍꯟꯅ ꯂꯥꯛꯂꯦ꯫ ꯃꯇꯝ ꯑꯗꯨꯗ ꯅꯨꯄꯤ ꯑꯗꯨꯅ ꯗꯨꯇꯤ ꯑꯗꯨꯕꯨ ꯀꯔꯤꯒꯨꯝꯕ ꯊꯕꯛ ꯑꯃꯒꯤꯗꯃꯛ ꯊꯥꯗꯣꯛꯈꯤ, ꯑꯗꯨꯒ ꯅꯤꯄꯥꯗꯣ ꯌꯦꯡꯂꯒ ꯍꯥꯏꯔꯛꯏ, "ꯏꯕꯨꯡꯉꯣ, ꯑꯔꯣꯟꯕ ꯅꯨꯡꯁꯤꯕ ꯍꯥꯏꯕꯁꯦ ꯂꯣꯟꯅ ꯂꯩꯕꯅ ꯑꯊꯣꯏꯕꯅꯤ꯫ ꯗꯨꯇꯤꯗ ꯍꯥꯏꯗꯣꯛ ꯍꯥꯏꯖꯤꯟ ꯇꯧꯕꯅ ꯀꯥꯟꯅꯕ ꯂꯩꯇꯦ꯫ ꯑꯗꯨꯅ ꯗꯨꯇꯤꯅ ꯂꯥꯛꯂꯕ ꯃꯇꯝꯗ ꯑꯩꯅ ꯍꯥꯏꯕ ꯁꯛꯄ ꯄꯨꯝꯅꯃꯛ ꯑꯁꯦꯡꯕꯅꯤ ꯍꯥꯏꯅ ꯂꯧꯕꯤꯒꯅꯨ꯫ ꯑꯍꯤꯡ ꯑꯁꯤꯒꯤ ꯅꯣꯡꯖꯥꯏ ꯃꯇꯨꯡꯗ ꯑꯗꯣꯝꯅ ꯁꯣꯏꯗꯅꯃꯛꯀꯤ ꯑꯩꯒꯤ ꯌꯨꯝ ꯑꯁꯤꯗ ꯂꯦꯡꯕꯤꯔꯛꯎ꯫" ꯑꯁꯨꯝꯅ ꯋꯥꯔꯤ ꯁꯥꯟꯅꯔꯕꯒꯤ ꯃꯇꯨꯡ ꯉꯥꯏꯍꯥꯛ ꯂꯩꯔꯒ ꯗꯨꯇꯤ ꯑꯗꯣ ꯍꯜꯂꯛꯂꯦ꯫ ꯑꯀꯟꯕ ꯅꯤꯄꯥ ꯑꯗꯨꯒꯤ ꯅꯨꯄꯤꯅ ꯍꯥꯏꯔꯛꯏ, "ꯌꯦꯡꯉꯣꯏ ꯗꯨꯇꯤ, ꯅꯤꯄꯥꯁꯦ ꯑꯩꯒꯤ ꯊꯃꯣꯏꯅ ꯄꯥꯝꯗꯦ, ꯑꯗꯨꯅ ꯃꯥꯕꯨ ꯄꯨꯔꯒ ꯊꯨꯅ ꯆꯠꯈ꯭ꯔꯣ꯫" ꯗꯨꯇꯤꯗꯨꯅ ꯃꯕꯨꯛꯅꯤꯡꯗ ꯑꯋꯥꯕ ꯑꯣꯏ, ꯑꯗꯨꯒ ꯆꯥꯛ ꯊꯣꯡꯕꯗꯨꯅ ꯃꯕꯨꯛꯅꯤꯡꯗ ꯅꯨꯡꯉꯥꯏꯕꯒꯤ ꯏꯄꯥꯛꯇ ꯇꯥꯎꯈ꯭ꯔꯗꯨꯅ ꯅꯣꯛꯅ ꯅꯣꯛꯅ ꯃꯐꯝ ꯑꯗꯨꯗꯒꯤ ꯆꯠꯈꯤ꯫ ꯑꯀꯟꯕ ꯅꯤꯄꯥ ꯑꯗꯨꯒꯤ ꯏꯃꯨꯡꯗ ꯌꯥꯝꯅ ꯂꯨꯕ ꯑꯀꯪꯕ ꯒꯨꯍꯥ ꯑꯃ ꯂꯩ꯫ ꯗꯨꯇꯤꯅ ꯑꯍꯥꯟꯕꯒꯤ ꯆꯥꯛ ꯊꯣꯡꯕ ꯅꯤꯄꯥꯗꯣ ꯄꯨꯗꯨꯅ ꯊꯣꯛꯈ꯭ꯔꯕꯗ, ꯃꯥꯏꯊꯣꯡ ꯐꯖꯕꯤ ꯑꯗꯨꯅ ꯊꯧꯔꯤꯅ ꯂꯥꯡ ꯑꯣꯏꯅ ꯁꯦꯝꯂꯒ ꯒꯨꯍꯥꯗꯨꯒꯤ ꯃꯊꯛꯇ ꯐꯖꯔꯕ ꯀꯥꯡꯈꯜ ꯑꯃꯗꯤ ꯃꯣꯟꯄꯥꯛ ꯐꯤꯗꯛꯅꯆꯤꯡꯕ ꯑꯃꯅ ꯀꯨꯞꯇꯨꯅ ꯊꯝꯃꯤ꯫ ꯑꯍꯤꯡ ꯑꯗꯨꯒꯤ ꯅꯣꯡꯖꯥꯏ ꯐꯥꯎꯕ ꯌꯧꯗ꯭ꯔꯤꯉꯩꯗ ꯆꯥꯛ ꯊꯣꯡꯕ ꯅꯤꯄꯥ ꯑꯗꯨꯅ ꯃꯥꯒꯤ ꯂꯩꯐꯝ ꯑꯗꯨ ꯊꯥꯗꯣꯛꯇꯨꯅ ꯃꯃꯜ ꯌꯥꯝꯂꯕ ꯔꯇꯅꯥ ꯀꯌꯥꯃꯨꯛ ꯄꯨꯔꯒ ꯑꯀꯟꯕ ꯅꯤꯄꯥ ꯑꯗꯨꯒꯤ ꯃꯌꯨꯝꯗ ꯂꯥꯛꯂꯦ꯫ ꯅꯤꯡꯊꯤꯕꯤ ꯑꯗꯨꯅ ꯃꯍꯥꯛꯄꯨ ꯍꯦꯛ ꯎꯕꯗ ꯊꯣꯏꯗꯣꯛꯅ ꯂꯩꯁꯤ ꯂꯩꯊꯣꯟꯕ ꯋꯥꯍꯩꯅ ꯐꯖꯅ ꯁꯦꯝ ꯁꯥꯔꯕ ꯐꯃꯨꯡ ꯑꯗꯨꯗ ꯐꯝꯕꯤꯅꯅꯕ ꯍꯥꯏꯖꯔꯝꯃꯤ꯫ ꯅꯤꯄꯥ ꯑꯗꯨꯅ ꯆꯪꯁꯤꯟꯗꯨꯅ ꯃꯣꯟꯄꯥꯛ ꯐꯤꯗꯛ ꯑꯗꯨꯒꯤ ꯃꯊꯛꯇ ꯐꯝꯃꯤ꯫ ꯑꯗꯨꯕꯨ ꯈꯨꯗꯛ ꯑꯗꯨꯃꯛꯇꯗ ꯊꯧꯔꯤ ꯑꯗꯣ ꯅꯥꯟꯊꯣꯛꯇꯨꯅ ꯒꯨꯍꯥ ꯃꯅꯨꯡꯗ ꯇꯥꯈ꯭ꯔꯦ꯫ ꯃꯇꯝ ꯑꯗꯨꯗ ꯅꯤꯡꯊꯤꯔꯕꯤ ꯅꯨꯄꯤ ꯑꯗꯨꯅ ꯆꯐꯨ ꯑꯃꯗ ꯌꯥꯝ ꯑꯃꯗꯤ ꯌꯥꯏꯉꯪꯅꯆꯤꯡꯕꯅ ꯊꯤꯠꯇꯨꯅ ꯁꯦꯝꯂꯕ ꯃꯍꯤ ꯍꯩꯊꯗꯨꯅ ꯆꯥꯛ ꯊꯣꯡꯕ ꯅꯤꯄꯥ ꯑꯗꯨꯒꯤ ꯃꯁꯛ ꯃꯇꯧ ꯑꯗꯣ ꯑꯣꯟꯊꯣꯛꯄ ꯃꯑꯣꯡ ꯑꯃ ꯑꯣꯏꯈ꯭ꯔꯦ꯫ ꯑꯗꯨꯗꯒꯤ ꯄꯇꯤꯕ꯭ꯔꯇ ꯑꯗꯨꯅ ꯃꯁꯥꯒꯤ ꯊꯕꯛ ꯏꯪꯈꯥꯡ ꯁꯨꯔꯒ ꯆꯥꯛ ꯊꯣꯡꯕ ꯅꯤꯄꯥꯗꯨꯗ ꯌꯦꯡꯗꯨꯅ ꯍꯥꯏ, "ꯍꯦ ꯊꯧꯅꯥ ꯐꯕ, ꯅꯪꯅ ꯑꯩꯒꯤ ꯁꯇꯤꯗ ꯙꯔꯃꯕꯨ ꯊꯨꯒꯥꯏꯅꯅꯕꯒꯤꯗꯃꯛ ꯍꯣꯠꯅꯩ, ꯃꯔꯝ ꯑꯗꯨꯅ ꯃꯇꯧ ꯑꯗꯨꯒꯨꯝꯅ ꯑꯩꯒꯤ ꯏꯄꯨꯔꯣꯏꯕꯅ ꯕꯤꯗꯦꯁꯇꯒꯤ ꯌꯨꯝꯗ ꯍꯦꯛ ꯍꯜꯂꯛꯇ꯭ꯔꯤ ꯐꯥꯎꯕ ꯒꯨꯍꯥ ꯃꯅꯨꯡ ꯑꯗꯨꯗ ꯂꯩꯗꯨꯅ ꯅꯁꯥꯅ ꯇꯧꯖꯕ ꯊꯕꯛ ꯑꯗꯨꯒꯤ ꯃꯍꯩ ꯑꯗꯣ ꯐꯪꯖꯧ꯫ ꯑꯗꯨꯒ ꯂꯣꯏꯅꯅ ꯑꯔꯥꯝ ꯈꯧꯔꯥꯡꯕ ꯈꯥꯡꯕ ꯉꯝꯗ꯭ꯔꯗꯨꯅ ꯂꯥꯎꯔꯛꯂꯕꯗ ꯆꯥꯕ ꯐꯪꯒꯅꯤ꯫ ꯂꯣꯏꯅꯅ ꯅꯁꯥꯅ ꯇꯧꯔꯨꯕ ꯊꯕꯛꯀꯤ ꯃꯍꯩꯅꯤ ꯈꯟꯗꯨꯅ ꯆꯤꯡꯅꯕ ꯂꯩꯇꯅ ꯑꯋꯥꯕ ꯈꯥꯡꯉꯨ꯫ ꯅꯨꯃꯤꯠ ꯈꯨꯗꯤꯡꯒꯤ ꯃꯇꯝ ꯆꯥꯅ ꯆꯥꯅꯅꯕ ꯑꯃꯗꯤ ꯊꯛꯅꯅꯕ ꯅꯪꯅ ꯐꯪꯒꯅꯤ꯫" ꯃꯇꯝ ꯑꯗꯨꯗ ꯆꯥꯛ ꯊꯣꯡꯕ ꯅꯤꯄꯥꯗꯨꯅ ꯍꯥꯏꯔꯛꯏ, "ꯂꯥꯏꯕꯛ ꯐꯕꯤ, ꯑꯩꯒꯤ ꯏꯔꯥꯜ ꯄꯨꯝꯅꯃꯛ ꯉꯥꯛꯄꯤꯌꯨ꯫ ꯑꯩ ꯑꯁꯦ ꯃꯄꯨꯡ ꯐꯥꯕ ꯏꯔꯥꯜ ꯂꯩꯔꯕ ꯅꯤꯄꯥ ꯑꯃꯗꯤ ꯅꯠꯇꯦ꯫ ꯏꯕꯦꯝꯃꯒꯤ ꯏꯄꯨꯔꯣꯏꯕꯗꯣ ꯑꯩꯈꯣꯏꯒꯤ ꯏꯕꯨꯡꯉꯣꯒꯤ ꯊꯕꯛ ꯇꯧꯍꯧꯔꯤ꯫ ꯃꯍꯥꯛꯅ ꯑꯀꯟꯕ ꯅꯤꯄꯥ ꯑꯗꯨꯗ ꯅꯁꯥꯒꯤ ꯁꯇꯤꯇꯒꯤ ꯈꯨꯗꯝ ꯑꯣꯏꯅꯅꯕ ꯅꯤꯡꯊꯤꯖꯔꯕ ꯄꯣꯝꯁꯥꯠꯅꯔꯕ ꯂꯩ ꯑꯃ ꯄꯤꯔꯛꯏ꯫ ꯃꯗꯨꯒꯤ ꯃꯔꯝ ꯑꯩꯈꯣꯏꯒꯤ ꯏꯕꯨꯡꯉꯣ ꯑꯗꯨꯅ ꯃꯗꯨꯒꯤ ꯄꯔꯤꯈ꯭ꯌꯥ ꯇꯧꯅꯅꯕꯒꯤꯗꯃꯛ ꯅꯪꯒꯤ ꯂꯝꯆꯠ ꯀꯥꯏꯍꯟꯅꯅꯕ ꯑꯩꯕꯨ ꯃꯐꯝ ꯑꯁꯤꯗ ꯊꯥꯔꯛꯄꯅꯤ꯫ ꯑꯗꯨꯕꯨ ꯑꯩꯅ ꯇꯁꯦꯡꯅ ꯈꯪꯂꯦ, ꯏꯕꯦꯝꯃꯗꯤ ꯄꯇꯤꯕ꯭ꯔꯇꯅꯤ꯫ ꯊꯧꯖꯥꯟꯕꯤꯗꯨꯅ ꯑꯩꯕꯨ ꯒꯨꯍꯥ ꯑꯁꯤꯗꯒꯤ ꯅꯥꯟꯊꯣꯛꯍꯟꯕꯤꯌꯨ꯫" ꯄꯇꯤꯕ꯭ꯔꯇ ꯑꯗꯨꯅ ꯍꯥꯏ, "ꯑꯗꯨ ꯑꯣꯏꯔꯕꯁꯨ ꯅꯪꯅ ꯅꯁꯥꯒꯤ ꯑꯣꯏꯖꯕ ꯊꯥꯗꯣꯛꯇꯨꯅ ꯀꯔꯤꯒꯤꯗꯃꯛ ꯍꯥꯏꯗ꯭ꯔꯤ? ꯃꯇꯝ ꯑꯁꯤꯗ ꯅꯪꯅ ꯑꯩꯒꯤ ꯁꯇꯤꯇ ꯑꯣꯏꯕ ꯂꯩ ꯑꯗꯨꯒꯤ ꯄꯔꯤꯈ꯭ꯌꯥ ꯇꯧꯅꯕ ꯂꯥꯛꯏꯕꯅꯤ꯫ ꯃꯔꯝ ꯑꯗꯨꯅ ꯑꯩꯒꯤ ꯏꯄꯨꯔꯣꯏꯕ ꯑꯗꯨꯅ ꯌꯨꯝꯗ ꯍꯦꯛ ꯍꯜꯂꯛꯇ꯭ꯔꯤ ꯐꯥꯎꯕ ꯅꯪꯅ ꯁꯣꯏꯗꯅꯃꯛꯀꯤ ꯒꯨꯍꯥ ꯃꯅꯨꯡ ꯑꯗꯨꯗ ꯂꯩꯕ ꯇꯥꯏ꯫" ꯋꯥꯍꯩ ꯑꯁꯦ ꯍꯥꯏꯔꯝꯂꯒ ꯅꯨꯄꯤ ꯑꯗꯣ ꯃꯐꯝ ꯑꯗꯨꯗꯒꯤ ꯆꯠꯈꯤ꯫ ꯂꯥꯏꯕꯛꯇ ꯇꯝꯕ ꯍꯥꯏꯕꯁꯦ ꯀꯅꯥꯅꯁꯨ ꯀꯛꯄ ꯉꯝꯗꯦ꯫ ꯆꯥꯛ ꯊꯣꯡꯕ ꯅꯤꯄꯥ ꯑꯗꯨꯅ ꯃꯁꯦ ꯄꯨꯝꯅꯃꯛ ꯈꯟꯗꯨꯅ ꯍꯥꯏꯔꯤꯕ ꯒꯨꯍꯥ ꯑꯗꯨꯗ ꯂꯩꯈꯤ꯫ ꯑꯁꯣꯝꯗ ꯏꯅꯥꯛ ꯈꯨꯟꯕ ꯑꯗꯨꯅ ꯆꯥꯛ ꯊꯣꯡꯕ ꯅꯤꯄꯥ ꯑꯗꯨꯕꯨ ꯅꯤꯡꯊꯤꯖꯔꯕꯤ ꯑꯗꯨꯒꯤ ꯃꯅꯥꯛꯇ ꯊꯥꯈꯤꯕꯗ ꯀꯔꯤꯒꯨꯝꯕ ꯄꯥꯎ ꯑꯃꯠꯇ ꯐꯪꯗꯕ ꯑꯃꯗꯤ ꯑꯀꯟꯕ ꯅꯤꯄꯥ ꯑꯗꯨꯒꯤ ꯐꯖꯔꯕ ꯄꯣꯝꯁꯥꯠꯅꯕ ꯂꯩ ꯑꯗꯣ ꯍꯥꯟꯅꯒꯨꯝꯅ ꯂꯩꯕꯗꯣ ꯎꯔꯒ ꯑꯅꯤꯁꯨꯕ ꯆꯥꯛ ꯊꯣꯡꯕ ꯑꯗꯨꯗ ꯍꯥꯏ, "ꯋꯥꯉꯥꯡ ꯍꯩꯕ ꯆꯥꯛ ꯊꯣꯡꯕ, ꯑꯩꯅ ꯌꯥꯝꯅ ꯃꯨꯟꯅ ꯈꯪꯂꯦ꯫ ꯆꯠꯈ꯭ꯔꯤꯕ ꯆꯥꯛ ꯊꯣꯡꯕꯗꯣ ꯁꯦꯜ ꯊꯨꯝꯒꯤ ꯃꯤꯍꯧꯗꯨꯅ ꯃꯐꯝ ꯑꯁꯤꯗ ꯑꯃꯨꯛ ꯍꯜꯂꯛꯇ꯭ꯔꯕꯅꯤ꯫" ꯑꯅꯤꯁꯨꯕ ꯆꯥꯛ ꯊꯣꯡꯕꯅ ꯍꯥꯏ, "ꯏꯕꯨꯡꯉꯣ, ꯃꯗꯨꯃꯛꯇꯤ ꯑꯣꯏꯔꯣꯏ ꯍꯥꯏꯅ ꯑꯩꯅ ꯈꯜꯂꯤ꯫ ꯑꯀꯟꯕ ꯅꯤꯄꯥ ꯑꯁꯤꯒꯤ ꯅꯨꯄꯤꯗꯣ ꯖꯥꯗꯨ ꯍꯩꯕꯤꯅꯤ꯫ ꯃꯍꯥꯛꯅ ꯖꯥꯗꯨ ꯕꯤꯗ꯭ꯌꯥꯅ ꯃꯔꯝ ꯑꯣꯏꯗꯨꯅ ꯃꯁꯥꯒꯤ ꯃꯄꯨꯔꯣꯏꯕꯕꯨ ꯐꯖꯔꯕ ꯄꯣꯝꯁꯥꯠꯅꯕ ꯂꯩ ꯑꯃ ꯄꯤꯔꯒ ꯃꯤꯔꯩꯕꯥꯛꯇ ꯂꯩꯍꯜꯂꯤꯕꯅꯤ꯫ ꯃꯔꯝ ꯑꯗꯨꯅ ꯍꯥꯏꯔꯤꯕ ꯖꯥꯗꯨ ꯑꯗꯨꯅ ꯆꯥꯛ ꯊꯣꯡꯕ ꯅꯤꯄꯥ ꯑꯗꯣ ꯉꯥꯎꯍꯟꯗꯨꯅ ꯊꯝꯂꯝꯂꯒꯅꯤ꯫ ꯃꯔꯝ ꯑꯗꯨꯅ ꯏꯕꯨꯡꯉꯣꯅꯁꯨ ꯌꯥꯊꯪ ꯄꯤꯅꯕꯤꯔꯕꯗꯤ ꯑꯩꯅ ꯍꯥꯏꯔꯤꯕ ꯃꯌꯥꯕꯤ ꯑꯣꯏꯔꯕ ꯅꯨꯄꯤ ꯑꯗꯨꯒꯤ ꯃꯌꯥ ꯄꯨꯝꯅꯃꯛ ꯃꯥꯡꯍꯜꯂꯒ ꯂꯥꯛꯆꯒꯦ꯫" ꯍꯥꯏꯔꯤꯕ ꯅꯨꯄꯤ ꯑꯗꯣ ꯁꯇꯤ ꯑꯣꯏꯔꯝꯂꯦ꯫ ꯃꯍꯥꯛꯀꯤ ꯁꯇꯤꯇ ꯙꯔꯃꯗ ꯃꯥꯏꯊꯤꯕ ꯄꯤꯔꯝꯂꯒ ꯆꯥꯛ ꯊꯣꯡꯕ ꯅꯤꯄꯥ ꯑꯗꯨꯕꯨ ꯂꯧꯊꯣꯛꯂꯒ ꯄꯨꯖꯔꯛꯀꯦ꯫ ꯏꯅꯥꯛ ꯈꯨꯟꯕ ꯅꯤꯄꯥ ꯑꯗꯨꯅ ꯍꯥꯏ, "ꯑꯗꯨ ꯑꯣꯏꯔꯕꯗꯤ ꯀꯨꯏꯊꯔꯨꯕꯒꯤ ꯀꯥꯟꯅꯗꯦ, ꯅꯍꯥꯛ ꯌꯥꯝꯅ ꯊꯨꯅ ꯆꯠꯂꯣ꯫" ꯑꯅꯤꯁꯨꯕ ꯆꯥꯛ ꯊꯣꯡꯕ ꯑꯗꯨꯅ ꯂꯧꯁꯤꯡꯅ ꯑꯀꯟꯕ ꯅꯤꯄꯥ ꯑꯗꯨꯒꯤ ꯂꯩꯕꯥꯛ ꯑꯃꯗꯤ ꯃꯌꯨꯝ ꯃꯀꯩ ꯈꯪꯂꯒ ꯃꯇꯤꯛ ꯆꯥꯕ ꯁꯦꯜ ꯊꯨꯝ ꯄꯨꯔꯒ ꯃꯕꯨꯡꯉꯣꯒꯤ ꯌꯥꯊꯪ ꯉꯥꯛꯄ ꯑꯣꯏꯅ ꯌꯥꯇ꯭ꯔꯥ ꯇꯧꯔꯛꯂꯦ꯫ ꯃꯊꯪ ꯃꯊꯪ ꯑꯣꯏꯅ ꯃꯈꯜ ꯃꯈꯥ ꯑꯌꯥꯝꯕ ꯗꯦꯁ ꯀꯌꯥ ꯂꯥꯛꯂꯒ ꯃꯥꯅ ꯄꯥꯝꯕ ꯈꯨꯜ ꯑꯗꯣ ꯌꯧꯔꯛꯇꯨꯅ ꯑꯀꯟꯕ ꯅꯤꯄꯥ ꯑꯗꯨꯒꯤ ꯂꯩꯀꯥꯏꯗ ꯊꯨꯡꯗꯨꯅ ꯂꯩꯔꯦ꯫ ꯑꯍꯥꯟꯕꯗ ꯃꯥꯅ ꯆꯠꯈ꯭ꯔꯤꯕ ꯅꯤꯄꯥ ꯑꯗꯣ ꯊꯤꯕ ꯌꯥꯕ ꯃꯈꯩ ꯊꯤ, ꯇꯧꯒꯦ ꯃꯁꯨꯡ ꯐꯪꯗ꯭ꯔꯕꯗ ꯃꯕꯨꯛꯅꯤꯡꯗ ꯈꯜꯂꯤ, ꯅꯤꯄꯥ ꯑꯗꯣ ꯂꯟ ꯊꯨꯝ ꯄꯥꯝꯕꯅ ꯃꯔꯝ ꯑꯣꯏꯗꯨꯅ ꯊꯥꯖꯗꯅꯕ ꯊꯕꯛ ꯇꯧꯈ꯭ꯔ ꯃꯥꯜꯂꯦ ꯍꯥꯏꯅ꯫ ꯃꯗꯨꯒꯤ ꯃꯇꯨꯡꯗ ꯅꯣꯡꯃꯒꯤ ꯅꯨꯃꯤꯠ ꯑꯃꯗ ꯑꯀꯟꯕ ꯅꯤꯄꯥ ꯑꯗꯨꯒꯤ ꯅꯨꯄꯤꯅ ꯆꯠꯊꯣꯛ ꯆꯠꯁꯤꯟ ꯇꯧꯕꯗ ꯍꯦꯛ ꯎꯔꯨꯔꯦ꯫ ꯅꯨꯄꯤ ꯑꯗꯨꯕꯨ ꯎꯕꯃꯛꯇꯗ ꯃꯍꯥꯛꯅ ꯈꯜꯂꯤ, "ꯅꯨꯄꯤ ꯑꯁꯤꯗꯤ ꯐꯖꯔꯕꯁꯤꯡꯒꯤ ꯃꯅꯨꯡꯗ ꯑꯊꯣꯏꯕꯤ ꯔꯇꯅꯥꯒꯨꯝꯕꯤ ꯅꯨꯄꯤꯅꯤ꯫ ꯃꯔꯝ ꯑꯗꯨꯅ ꯆꯥꯛ ꯊꯣꯡꯕ ꯅꯤꯄꯥ ꯑꯗꯨꯅ ꯁꯦꯜ ꯊꯨꯝ ꯀꯌꯥꯃꯨꯛ ꯄꯨꯈꯤꯕꯗꯣ ꯅꯤꯡꯊꯤꯖꯔꯕꯤ ꯑꯁꯤꯒꯤ ꯃꯐꯝꯗ ꯄꯤꯊꯣꯛꯂꯒ ꯃꯥꯒꯤ ꯃꯌꯨꯝꯗ ꯂꯩꯔꯝꯂꯒꯅꯤ꯫ ꯑꯗꯨꯅ ꯃꯍꯥꯛ ꯑꯗꯣ ꯑꯃꯗꯕꯨ ꯂꯩꯔꯕꯁꯨ ꯅꯠꯇ꯭ꯔꯒꯅ ꯅꯨꯄꯥ ꯑꯁꯤꯒꯤ ꯏꯃꯨꯡꯗ ꯂꯩꯔꯝꯂꯕꯁꯨ ꯑꯩꯅ ꯊꯣꯏꯗꯣꯛꯅ ꯐꯖꯔꯕꯤ ꯑꯁꯤꯕꯨ ꯎꯅꯕ ꯌꯥꯅꯕ ꯍꯣꯠꯅꯕ ꯇꯥꯏ꯫ ꯃꯗꯨꯒꯤ ꯃꯇꯨꯡꯗ ꯃꯥꯅ ꯗꯨꯇꯤ ꯑꯃ ꯊꯤꯗꯕ ꯌꯥꯗ꯭ꯔꯗꯨꯅ ꯊꯤꯔꯛꯄꯗ ꯃꯃꯥꯡꯗ ꯊꯣꯛꯈꯤꯕ ꯗꯨꯇꯤ ꯑꯗꯨꯒ ꯑꯃꯨꯛ ꯊꯦꯡꯅꯔꯨꯔꯦ꯫ ꯑꯅꯤꯁꯨꯕ ꯆꯥꯛ ꯊꯣꯡꯕ ꯅꯤꯄꯥ ꯑꯗꯨꯒꯤ ꯑꯄꯥꯝꯕ ꯑꯗꯣ ꯈꯪꯂꯕꯗ ꯍꯥꯏꯔꯛꯏ, "ꯕꯥꯕꯨ, ꯅꯨꯄꯤ ꯑꯁꯤꯒꯤ ꯂꯝꯆꯠꯇꯤ ꯌꯥꯝꯅ ꯐꯠꯇꯦ, ꯂꯟ-ꯊꯨꯝꯒꯤ ꯑꯄꯥꯝꯕ ꯂꯩꯇꯦ꯫ ꯃꯁꯥꯅ ꯄꯥꯝꯕ ꯅꯤꯄꯥ ꯄꯥꯝꯃꯤ꯫ ꯅꯍꯥꯛꯅ ꯂꯥꯛꯇ꯭ꯔꯤꯉꯩꯒꯤ ꯃꯃꯥꯡꯗ ꯅꯪꯒ ꯃꯥꯟꯅꯔꯕ ꯃꯔꯟ ꯃꯊꯨꯝ ꯌꯥꯝꯅ ꯂꯩꯕ ꯅꯤꯄꯥ ꯑꯃ ꯑꯇꯣꯞꯄ ꯂꯩꯕꯥꯛꯇꯒꯤ ꯂꯥꯛꯂꯒ ꯍꯥꯏꯔꯤꯕ ꯅꯨꯄꯤ ꯑꯁꯤꯗ ꯃꯍꯥꯛꯀꯤ ꯂꯩꯖꯕ ꯄꯨꯝꯅꯃꯛ ꯄꯤꯊꯣꯛꯄ ꯄꯥꯝꯂꯝꯃꯤ꯫ ꯇꯧꯒꯨꯝꯕꯁꯨꯡ ꯃꯍꯥꯛꯅ ꯃꯈꯨꯠ ꯍꯥꯝꯗꯨꯅ ꯃꯔꯩꯕꯥꯛꯇ ꯍꯟꯈꯤ꯫ ꯂꯟ-ꯊꯨꯝꯅ ꯀꯥꯟꯅꯕ ꯐꯪꯈꯤꯗꯦ꯫ ꯅꯍꯥꯛꯄꯨꯁꯨ ꯑꯩꯒꯤ ꯄꯨꯛꯅꯤꯡꯅ ꯄꯥꯝꯗꯦ ꯍꯥꯏꯗꯨꯅ ꯑꯔꯦꯝꯕꯗ ꯊꯥꯗꯣꯔꯛꯀꯅꯤ꯫" ꯑꯅꯤꯁꯨꯕ ꯆꯥꯛ ꯊꯣꯡꯕꯗꯨꯅ ꯍꯥꯏ, "ꯑꯗꯣꯝꯅ ꯑꯩꯒꯤꯗꯃꯛꯇ ꯆꯦꯛꯁꯤꯟꯅ ꯍꯣꯠꯅꯕꯤꯗꯨꯅ ꯅꯨꯄꯤ ꯑꯁꯤꯒ ꯑꯃꯨꯛꯇ ꯎꯅꯍꯜꯂꯨ, ꯑꯗꯨ ꯑꯣꯏꯔꯕꯗꯤ ꯑꯩꯅ ꯊꯣꯛꯄ ꯇꯧꯖꯒꯦ, ꯑꯗꯨꯒ ꯂꯣꯏꯅꯅ ꯅꯨꯄꯤ ꯑꯁꯤꯅ ꯑꯄꯥꯝꯕ ꯄꯨꯝꯅꯃꯛ ꯄꯤꯖꯒꯅꯤ ꯍꯥꯏꯔꯝꯃꯨ꯫" ꯗꯨꯇꯤ ꯑꯗꯨꯅ ꯍꯥꯏ, "ꯑꯃꯨꯛꯇꯪ ꯌꯦꯡꯒꯦ, ꯃꯁꯦ ꯄꯨꯝꯅꯃꯛ ꯑꯁꯦ ꯁꯦꯜꯒꯤ ꯊꯕꯛ ꯉꯥꯛꯇꯅꯤ, ꯁꯦꯜ ꯅꯠꯇꯅ ꯊꯕꯛ ꯑꯃꯠꯇ ꯄꯥꯡꯊꯣꯛꯂꯔꯣꯏ꯫" ꯋꯥꯍꯩꯁꯤꯡ ꯑꯁꯦ ꯍꯥꯏꯗꯨꯅ ꯑꯅꯤꯁꯨꯕ ꯆꯥꯛ ꯊꯣꯡꯕ ꯑꯗꯨꯗꯒꯤ ꯁꯦꯜ ꯊꯨꯝ ꯌꯥꯝꯅ ꯂꯧꯔꯒ ꯅꯤꯡꯊꯤꯖꯔꯕꯤ ꯅꯨꯄꯤꯗꯨꯒꯤ ꯃꯅꯥꯛꯇ ꯆꯠꯂꯒ ꯍꯥꯏ, "ꯅꯍꯥꯛꯀꯤꯗꯃꯛ ꯃꯔꯟ ꯃꯊꯨꯝ ꯂꯩꯔꯕ ꯅꯤꯄꯥ ꯑꯃ ꯂꯥꯛꯇꯨꯅ ꯅꯪꯕꯨ ꯎꯅꯤꯡꯕꯅ ꯉꯥꯎꯗꯨꯅ ꯂꯩꯔꯦ꯫ ꯅꯍꯥꯛꯅ ꯑꯄꯥꯝꯕ ꯁꯤ ꯄꯥꯝꯃꯤ ꯍꯥꯏꯕ ꯄꯨꯝꯅꯃꯛ ꯃꯍꯥꯛꯅ ꯄꯤꯅꯅꯕ ꯊꯧꯔꯥꯡ ꯇꯧꯗꯨꯅ ꯂꯩ꯫" ꯃꯍꯥꯛꯅ ꯑꯁꯤꯃꯁꯨ ꯍꯥꯏꯔꯛꯏ, "ꯐꯖꯔꯕꯤ ꯑꯁꯤꯅ ꯑꯩꯒꯤ ꯊꯋꯥꯏ ꯄꯥꯝꯂꯕꯁꯨ ꯄꯤꯕ ꯉꯝꯒꯅꯤ꯫ ꯑꯗꯨꯕꯨ ꯃꯇꯝ ꯑꯗꯨꯗ ꯑꯩꯉꯣꯟꯗꯒꯤ ꯀꯔꯤꯒꯨꯝꯕ ꯑꯄꯥꯝꯕ ꯂꯩꯇ꯭ꯔꯕ ꯑꯗꯨ ꯑꯣꯏꯔꯕꯗꯤ ꯑꯩꯅ ꯃꯍꯥꯛꯀꯤꯗꯃꯛ ꯏꯊ꯭ꯋꯥꯏ ꯑꯁꯦ ꯊꯥꯗꯣꯛꯀꯅꯤ꯫" ꯅꯨꯄꯤ ꯑꯗꯨꯅ ꯍꯥꯏ, "ꯌꯦꯡꯉꯨ, ꯑꯩꯍꯥꯛ ꯋꯥ ꯌꯥꯝꯅ ꯉꯥꯡꯕ ꯍꯩꯖꯗꯦ, ꯑꯗꯨꯒ ꯂꯣꯏꯅꯅ ꯂꯩꯁꯤ ꯂꯩꯊꯣꯟꯗꯨꯅ ꯉꯥꯡ ꯁꯛꯄꯁꯨ ꯍꯩꯖꯗꯦ, ꯂꯟ-ꯊꯨꯝꯒꯤ ꯑꯄꯥꯝꯕꯁꯨ ꯂꯩꯖꯗꯦ꯫ ꯑꯩꯅ ꯃꯃꯥꯡꯗ ꯍꯥꯏꯖꯈꯤꯕ ꯑꯗꯨꯅꯤ, ꯃꯗꯨꯗꯤ ꯑꯩꯒꯤ ꯏꯄꯨꯛꯅꯤꯡꯅ ꯄꯥꯝꯕ ꯅꯤꯄꯥꯗꯣ ꯑꯩꯅ ꯑꯄꯥꯝꯕ ꯑꯣꯏꯅ ꯂꯧꯒꯅꯤ꯫ ꯅꯍꯥꯛꯅ ꯍꯥꯏꯔꯤꯕ ꯅꯤꯄꯥꯗꯣ ꯄꯨꯔꯒ ꯑꯩꯕꯨ ꯎꯅꯍꯜꯂꯨ, ꯃꯇꯨꯡꯗ ꯑꯩꯅ ꯑꯄꯥꯝꯕ ꯊꯕꯛ ꯑꯗꯣ ꯇꯧꯒꯦ꯫" ꯗꯨꯇꯤꯅ ꯍꯥꯏ, "ꯑꯗꯨ ꯑꯣꯏꯔꯕꯗꯤ ꯃꯍꯥꯛꯄꯨ ꯅꯪꯒꯤ ꯅꯅꯥꯛꯇ ꯁꯣꯏꯗꯅ ꯄꯨꯔꯛꯀꯦ꯫" ꯋꯥꯍꯩ ꯑꯁꯦ ꯍꯥꯏꯔꯒ ꯗꯨꯇꯤ ꯑꯗꯣ ꯆꯠꯈ꯭ꯔꯦ꯫ ꯃꯇꯨꯡꯗ ꯅꯤꯄꯥ ꯑꯗꯣ ꯄꯨꯔꯛꯂꯒ ꯅꯨꯄꯤ ꯑꯗꯨꯒꯤ ꯃꯅꯥꯛꯇ ꯑꯃꯨꯛ ꯗꯨꯇꯤ ꯑꯗꯨꯒ ꯂꯣꯏꯅꯅ ꯊꯨꯡꯂꯔꯦ꯫ ꯑꯀꯟꯕ ꯅꯤꯄꯥ ꯑꯗꯨꯒꯤ ꯅꯨꯄꯤ ꯑꯗꯨꯅ ꯗꯨꯇꯤ ꯑꯗꯨꯕꯨ ꯀꯔꯤꯒꯨꯝꯕ ꯊꯕꯛ ꯑꯃꯒꯤꯗꯃꯛ ꯊꯥꯗꯣꯛꯈ꯭ꯔꯒ ꯑꯅꯤꯁꯨꯕ ꯅꯨꯄꯥ ꯑꯗꯨꯗ ꯍꯥꯏꯔꯛꯏ, "ꯑꯩ ꯑꯁꯦ ꯁꯥꯒꯩꯒꯤ ꯃꯧꯅꯤ, ꯑꯗꯨꯅ ꯑꯩꯈꯣꯏ ꯑꯅꯤꯒꯤ ꯑꯔꯣꯟꯕꯒꯤ ꯊꯕꯛ ꯑꯁꯤꯗ ꯗꯨꯇꯤꯕꯨ ꯈꯪꯍꯟꯕ ꯄꯥꯝꯖꯗꯦ꯫ ꯗꯨꯇꯤꯅ ꯍꯪꯂꯛꯂꯒ ꯑꯩꯅ ꯑꯗꯣꯝꯕꯨ ꯃꯐꯝ ꯑꯁꯤꯗꯒꯤ ꯆꯠꯈꯤꯅꯕ ꯍꯥꯏꯖꯒꯅꯤ꯫ ꯃꯗꯨ ꯄꯨꯝꯅꯃꯛ ꯑꯁꯦꯡꯕꯅꯤ ꯍꯥꯏꯅ ꯂꯧꯕꯤꯒꯅꯨ꯫ ꯑꯍꯤꯡꯒꯤ ꯅꯣꯡꯖꯥꯏ ꯃꯇꯨꯡꯗ ꯑꯗꯣꯝꯅ ꯁꯣꯏꯗꯅꯃꯛꯀꯤ ꯃꯤ ꯄꯣꯡ ꯂꯣꯏꯅꯗꯅ ꯑꯩꯒꯤ ꯁꯪꯒꯥꯏꯁꯤꯗ ꯂꯦꯡꯊꯣꯛꯄꯤꯔꯛꯎ꯫" ꯃꯗꯨꯒꯤ ꯃꯇꯨꯡꯗ ꯗꯨꯇꯤ ꯑꯗꯣ ꯍꯜꯂꯛꯂꯦ꯫ ꯅꯨꯄꯤ ꯑꯗꯨꯅ ꯍꯥꯏ, "ꯗꯨꯇꯤ, ꯅꯤꯄꯥ ꯑꯁꯤꯒꯤ ꯃꯁꯛ ꯑꯁꯤꯅ ꯑꯩꯒꯤ ꯊꯃꯣꯏꯕꯨ ꯌꯥꯍꯟꯕ ꯉꯝꯗꯦ, ꯑꯗꯨꯅ ꯅꯪꯅ ꯊꯨꯅ ꯅꯤꯄꯥ ꯑꯁꯤ ꯑꯩꯒꯤ ꯌꯨꯝꯗꯒꯤ ꯄꯨꯊꯣꯛꯄꯤꯈ꯭ꯔꯣ꯫" ꯗꯨꯇꯤꯒ ꯂꯣꯏꯅꯅ ꯑꯅꯤꯁꯨꯕ ꯆꯥꯛ ꯊꯣꯡꯕꯗꯣ ꯆꯠꯈ꯭ꯔꯦ꯫ ꯑꯗꯨꯕꯨ ꯅꯨꯄꯥ ꯑꯗꯨꯒꯤ ꯋꯥꯈꯜꯗꯗꯤ ꯌꯥꯝꯅ ꯅꯨꯡꯉꯥꯏꯕ ꯑꯣꯏꯈꯤ꯫ ꯃꯇꯧ ꯂꯩꯕꯤ ꯑꯗꯨꯅ ꯍꯥꯟꯅꯒꯤ ꯃꯇꯧꯒꯨꯝꯅ ꯒꯨꯍꯥ ꯑꯗꯨꯒꯤ ꯃꯊꯛꯇ ꯊꯧꯔꯤꯅ ꯂꯥꯡ ꯑꯣꯏꯅ ꯁꯦꯝꯂꯒ ꯐꯖꯔꯕ ꯃꯣꯟꯄꯥꯛ ꯐꯤꯗꯛ ꯑꯃꯅ ꯀꯨꯞꯁꯤꯟꯗꯨꯅ ꯀꯥꯡꯈꯜ ꯈꯟꯗꯨꯅ ꯊꯝꯂꯦ꯫ ꯑꯍꯤꯡ ꯑꯗꯨꯅ ꯊꯦꯡꯖꯤꯜꯂꯛꯇꯨꯅ ꯅꯣꯡꯖꯥꯏ ꯌꯧꯔꯛꯂꯕꯗ ꯑꯅꯤꯁꯨꯕ ꯆꯥꯛ ꯊꯣꯡꯕ ꯑꯗꯨꯅ ꯃꯈꯜ ꯃꯈꯥ ꯑꯌꯥꯝꯕꯒꯤ ꯔꯇꯅ ꯀꯌꯥ ꯄꯨꯔꯗꯨꯅ ꯑꯊꯣꯏꯕꯤ ꯅꯨꯄꯤ ꯑꯗꯨꯒꯤ ꯌꯨꯝꯗ ꯊꯨꯡꯂꯔꯦ꯫ ꯁꯛꯍꯦꯟꯕꯤ ꯑꯗꯨꯅ ꯊꯣꯏꯗꯣꯛ ꯍꯦꯟꯗꯣꯛꯅ ꯂꯩꯁꯤ ꯂꯩꯊꯣꯟꯕ ꯋꯥꯍꯩꯅ ꯐꯃꯨꯡ ꯑꯗꯨꯗ ꯐꯝꯕꯤꯅꯅꯕ ꯍꯥꯏꯖꯩ꯫ ꯀꯂꯛ ꯃꯤꯍꯧ ꯆꯥꯎꯕ ꯅꯤꯄꯥ ꯑꯗꯨꯅ ꯆꯪꯁꯤꯟꯗꯨꯅ ꯐꯃꯨꯡ ꯑꯗꯨꯗ ꯐꯝꯂꯦ꯫ ꯈꯨꯗꯛ ꯑꯗꯨꯃꯛꯇꯗ ꯊꯧꯔꯤ ꯑꯗꯣ ꯇꯠꯇꯨꯅ ꯒꯨꯍꯥ ꯑꯗꯨꯒꯤ ꯃꯅꯨꯡꯗ ꯂꯩꯔꯤꯕ ꯆꯥꯛ ꯊꯣꯡꯕ ꯅꯤꯄꯥ ꯑꯗꯨꯒꯤ ꯃꯊꯛꯇ ꯇꯥꯁꯤꯟꯈ꯭ꯔꯦ꯫ ꯃꯗꯨꯗ ꯃꯈꯣꯏ ꯑꯅꯤ ꯑꯗꯨꯅ ꯆꯩꯅꯥꯈꯣꯟꯒ ꯂꯣꯏꯅꯅ ꯂꯥꯎ ꯈꯣꯡꯕꯗꯨꯗꯤ ꯑꯣꯟꯊꯣꯛꯄ ꯈꯣꯟꯐꯝ ꯑꯃ ꯑꯣꯏꯔꯝꯃꯤ꯫ ꯑꯀꯟꯕ ꯅꯤꯄꯥ ꯑꯗꯨꯒꯤ ꯅꯨꯄꯤꯗꯨꯅ ꯍꯥꯟꯅꯒꯤ ꯃꯇꯧꯒꯨꯝꯅ ꯃꯆꯨ ꯀꯌꯥ ꯁꯦꯝꯗꯨꯅ ꯊꯝꯕ ꯃꯍꯤ ꯑꯗꯣ ꯍꯩꯊꯗꯨꯅ ꯑꯅꯤꯁꯨꯕ ꯅꯤꯄꯥ ꯑꯗꯨꯁꯨ ꯑꯇꯣꯞꯄ ꯖꯤꯕ ꯑꯃꯒꯨꯝ ꯂꯩꯈ꯭ꯔꯦ꯫ ꯃꯇꯝ ꯑꯗꯨꯗ ꯅꯤꯡꯊꯤꯖꯕꯤ ꯑꯗꯨꯅ ꯑꯅꯤꯁꯨꯕ ꯆꯥꯛ ꯊꯣꯡꯕ ꯑꯗꯨꯕꯨ ꯀꯧꯔꯗꯨꯅ ꯍꯥꯏꯔꯛꯏ, "ꯍꯦ ꯁꯦꯜ ꯄꯥꯏꯕ, ꯅꯪꯒꯨꯝꯕꯅꯁꯨ ꯑꯩꯕꯨ ꯁꯇꯤꯇ ꯙꯔꯃ ꯃꯥꯡꯍꯟꯅꯅꯕ ꯍꯣꯠꯅꯔꯤꯕ, ꯑꯗꯨꯅ ꯑꯩꯒꯤ ꯏꯄꯨꯔꯣꯏꯕꯅ ꯍꯦꯛ ꯂꯥꯛꯇ꯭ꯔꯤ ꯐꯥꯎꯕ, ꯃꯇꯝ ꯑꯗꯨ ꯐꯥꯎꯕ ꯅꯪꯅ ꯇꯧꯖꯕ ꯊꯕꯛꯀꯤ ꯃꯍꯩ ꯑꯣꯏꯅ ꯒꯨꯍꯥ ꯃꯅꯨꯡ ꯑꯗꯨꯗ ꯈꯥꯡꯗꯨꯅ ꯂꯩꯌꯨ꯫ ꯂꯥꯎ ꯈꯣꯡꯒꯅꯨ, ꯑꯗꯨ ꯑꯣꯏꯔꯕꯗꯤ ꯆꯥꯅ ꯊꯛꯅꯅꯕ ꯐꯪꯒꯅꯤ, ꯃꯇꯝ ꯆꯥꯅ ꯑꯃꯗꯤ ꯊꯛꯅꯅꯕ ꯄꯤꯒꯅꯤ꯫" ꯑꯅꯤꯁꯨꯕ ꯆꯥꯛ ꯊꯣꯡꯕꯗꯨꯅ ꯌꯥꯝꯅ ꯅꯣꯜꯂꯨꯛꯄꯒ ꯂꯣꯏꯅꯅ ꯍꯥꯏ, "ꯂꯦꯝꯖꯅꯤꯡꯉꯥꯏ ꯑꯣꯏꯔꯕꯤ ꯏꯕꯦꯝꯃꯅ ꯑꯩꯒꯤ ꯏꯔꯥꯟ ꯑꯁꯦ ꯑꯃꯨꯛꯇ ꯉꯥꯛꯄꯤꯌꯨ꯫ ꯑꯩꯈꯣꯏꯒꯤ ꯃꯄꯨ ꯑꯣꯏꯔꯕ ꯏꯕꯨꯡꯉꯣꯒꯤ ꯌꯥꯊꯪ ꯉꯥꯛꯅꯅꯕꯒꯤꯗꯃꯛ ꯃꯐꯝ ꯑꯁꯤꯗ ꯂꯥꯛꯂꯒ ꯑꯩꯅ ꯏꯕꯦꯝꯃꯒꯤ ꯃꯐꯝꯗ ꯂꯪꯖꯈ꯭ꯔꯦ꯫ ꯏꯕꯦꯝꯃꯒꯤ ꯏꯄꯨꯔꯣꯏꯕ ꯑꯗꯣ ꯑꯩꯈꯣꯏꯒꯤ ꯏꯕꯨꯡꯉꯣꯒꯤ ꯅꯥꯛꯇ ꯊꯕꯛ ꯐꯪꯗꯨꯅ ꯂꯩꯍꯧꯔꯤ꯫ ꯏꯕꯦꯝꯃꯅ ꯅꯁꯥꯒꯤ ꯅꯄꯨꯔꯣꯏꯕꯗ ꯁꯇꯤꯇꯒꯤ ꯈꯨꯗꯝ ꯑꯣꯏꯅꯅꯕ ꯄꯣꯝꯁꯥꯠꯅꯔꯕ ꯂꯩ ꯑꯃ ꯄꯤꯔꯛꯏ꯫ ꯃꯔꯝ ꯑꯗꯨꯗ ꯑꯩꯈꯣꯏꯒꯤ ꯏꯕꯨꯡꯉꯣꯅ ꯃꯗꯨꯒꯤ ꯆꯥꯡꯌꯦꯡ ꯇꯧꯅꯅꯕꯒꯤꯗꯃꯛ ꯏꯕꯦꯝꯃꯒꯤ ꯁꯇꯤꯇꯕꯨ ꯃꯥꯡꯍꯟꯅꯅꯕ ꯑꯩꯕꯨ ꯊꯥꯔꯛꯏꯕꯅꯤ꯫ ꯑꯩꯒꯤ ꯑꯗꯨꯒꯨꯝꯕ ꯊꯕꯛ ꯑꯗꯨꯅ ꯃꯇꯤꯛ ꯆꯥꯕ ꯃꯍꯩꯁꯦ ꯐꯪꯂꯦ꯫ ꯑꯗꯨꯅ ꯏꯕꯦꯝꯃꯅ ꯊꯧꯖꯥꯜꯕꯤꯗꯨꯅ ꯑꯩꯕꯨ ꯊꯥꯗꯣꯛꯄꯤꯌꯨ꯫ ꯑꯩ ꯊꯨꯅ ꯏꯔꯩꯕꯥꯛꯇ ꯍꯟꯖꯈ꯭ꯔꯒꯦ꯫ ꯅꯨꯄꯤ ꯑꯗꯨꯅ ꯑꯃꯨꯛ ꯍꯥꯏꯔꯛꯏ, "ꯋꯥꯐꯝ ꯑꯗꯣ ꯁꯦꯡꯅ ꯍꯥꯏꯔꯕꯅꯤꯅ ꯑꯩꯒꯤ ꯏꯄꯨꯔꯣꯏꯕꯅ ꯌꯨꯝꯗ ꯍꯜꯂꯛꯂꯒ ꯊꯥꯡꯒꯩ ꯁꯦꯡꯅ ꯎꯖꯔꯒ ꯃꯥꯒ ꯂꯣꯏꯅꯗꯨꯅ ꯅꯔꯩꯕꯥꯛꯇ ꯍꯜꯂꯨ꯫" ꯃꯗꯨꯗꯒꯤ ꯅꯨꯄꯤ ꯑꯗꯨꯅ ꯀꯔꯤꯒꯨꯝꯕ ꯋꯥ ꯃꯆꯦꯠ ꯑꯃꯠꯇ ꯉꯥꯡꯗꯅ ꯃꯐꯝ ꯑꯗꯨꯗꯒꯤ ꯆꯠꯈ꯭ꯔꯒ ꯃꯍꯥꯛꯀꯤ ꯀꯥꯗ ꯆꯪꯗꯨꯅ ꯍꯤꯞꯈ꯭ꯔꯦ꯫ ꯆꯥꯛ ꯊꯣꯡꯕ ꯑꯅꯤ ꯑꯗꯨꯅ ꯃꯇꯧ ꯑꯗꯨꯒꯨꯝꯅ ꯃꯆꯨꯅ ꯐꯤꯖꯦꯠ ꯑꯣꯏꯈ꯭ꯔꯦ꯫ ꯑꯍꯤꯡꯒꯤ ꯃꯇꯝ ꯑꯣꯏꯕꯅ ꯃꯈꯣꯏ ꯑꯅꯤ ꯑꯗꯣ ꯈꯪꯅꯕꯒꯤ ꯋꯥꯐꯝ ꯂꯩꯇꯦ꯫ ꯅꯣꯡꯉꯥꯜꯂꯛꯂꯕ ꯃꯇꯝꯗꯁꯨ ꯑꯃꯅ ꯑꯃꯕꯨ ꯈꯪꯅꯔꯝꯗꯦ꯫ ꯑꯅꯤꯁꯨꯕ ꯆꯥꯛ ꯊꯣꯡꯕꯗꯨꯒꯤ ꯉꯥꯡꯊꯣꯔꯛꯄ ꯋꯥꯍꯩꯅ ꯑꯀꯟꯕ ꯅꯤꯄꯥ ꯑꯗꯨꯒꯤ ꯅꯨꯄꯤꯗ ꯍꯥꯏꯔꯝꯕꯗꯣ ꯑꯍꯥꯟꯕꯒꯤ ꯆꯥꯛ ꯊꯣꯡꯕ ꯅꯤꯄꯥ ꯑꯗꯨꯅ ꯇꯥꯔꯝꯃꯤ꯫ ꯑꯗꯨꯗꯒꯤ ꯃꯍꯥꯛꯅ ꯍꯥꯏꯔꯨꯏ, "ꯅꯨꯡꯉꯥꯏꯔꯦ ꯃꯔꯨꯞ, ꯏꯇꯣꯝꯕꯗ ꯂꯩꯕꯗ ꯌꯥꯝꯅ ꯋꯥꯔꯝꯂꯕꯅꯤ꯫ ꯑꯩꯒꯤ ꯈꯨꯗꯣꯡꯊꯤꯕꯁꯦ ꯎꯔꯦꯗꯅ, ꯅꯍꯥꯛꯀꯤꯁꯨ ꯈꯨꯗꯣꯡꯊꯤꯕ ꯅꯪꯂꯦꯗꯅ꯫" ꯃꯗꯨꯒꯤ ꯃꯇꯨꯡꯗ ꯃꯈꯣꯏ ꯑꯅꯤꯃꯛ ꯑꯋꯥꯕ ꯀꯌꯥ ꯈꯥꯡꯗꯨꯅ ꯒꯨꯍꯥ ꯃꯅꯨꯡꯗ ꯂꯩꯃꯤꯟꯅꯔꯝꯃꯤ꯫ ꯑꯁꯨꯝꯅ ꯃꯇꯝ ꯈꯔ ꯍꯧꯈ꯭ꯔꯕꯗ ꯅꯣꯡꯃꯒꯤ ꯅꯨꯃꯤꯠ ꯑꯃꯗ ꯌꯨꯝꯂꯣꯟꯅꯕꯤ ꯅꯨꯄꯤ ꯑꯃꯅ ꯑꯀꯟꯕ ꯅꯤꯄꯥ ꯑꯗꯨꯒꯤ ꯌꯨꯝ ꯑꯗꯨꯒꯤ ꯃꯅꯥꯛꯇ ꯂꯥꯛꯂꯒ ꯋꯥꯔꯤ ꯋꯥꯇꯥꯏ ꯁꯥꯔꯝꯃꯤ꯫ ꯃꯇꯝ ꯑꯗꯨꯗ ꯒꯨꯍꯥ ꯃꯅꯨꯡꯗ ꯂꯩꯔꯤꯕ ꯆꯥꯛ ꯊꯣꯡꯕ ꯑꯅꯤꯗꯨꯒꯤ ꯆꯥꯅ ꯊꯛꯅꯅꯕ ꯄꯤꯕ ꯃꯇꯝ ꯍꯦꯟꯈꯤꯔꯝꯃꯤ꯫ ꯑꯗꯨꯗꯒꯤ ꯃꯈꯣꯏ ꯑꯅꯤꯅ ꯑꯔꯥꯝ ꯈꯧꯔꯥꯡꯕꯅ ꯈꯥꯡꯕ ꯉꯝꯗ꯭ꯔꯗꯨꯅ ꯂꯥꯎ ꯈꯣꯡꯗꯨꯅ ꯀꯧꯔꯛꯏ꯫ ꯌꯨꯝꯂꯣꯟꯅꯕꯒꯤ ꯅꯨꯄꯤ ꯑꯗꯨꯅ ꯂꯥꯎꯔꯛꯏꯕ ꯃꯈꯣꯟꯗꯨ ꯇꯥꯔꯒ ꯑꯀꯟꯕꯒꯤ ꯅꯨꯄꯤ ꯑꯗꯨꯗ ꯍꯪꯂꯛꯏ, "ꯒꯨꯍꯥ ꯃꯅꯨꯡ ꯑꯁꯤꯗ ꯀꯅꯥꯅꯣ ꯀꯧꯔꯛꯏꯁꯤꯕꯣ?" ꯅꯤꯡꯊꯤꯕꯤ ꯑꯗꯨꯅ ꯍꯥꯏ, "ꯑꯩꯒꯤ ꯏꯄꯨꯔꯣꯏꯕꯅ ꯖꯪꯒꯜꯗꯒꯤ ꯖꯤꯕ ꯑꯅꯤꯈꯛ ꯄꯨꯔꯛꯂꯒ ꯄꯨꯜꯂꯤ꯫ ꯍꯥꯏꯔꯤꯕ ꯑꯅꯤ ꯑꯁꯦ ꯃꯐꯝ ꯄꯨꯝꯅꯃꯛꯇ ꯃꯤꯒ ꯃꯥꯟꯅꯩ, ꯉꯥꯡꯊꯣꯔꯛꯄꯁꯨ ꯃꯤꯒꯤ ꯃꯇꯧꯒꯨꯝꯃꯤ, ꯇꯧꯒꯨꯝꯕꯁꯨ ꯃꯤꯗꯤ ꯅꯠꯇꯦ꯫ ꯍꯥꯏꯔꯤꯕ ꯑꯅꯤꯁꯤꯒꯤ ꯆꯥꯅ ꯊꯛꯅꯅꯕ ꯄꯤꯕ ꯃꯇꯝ ꯍꯦꯜꯂꯦ ꯍꯥꯏꯗꯨꯅ ꯃꯈꯣꯏ ꯑꯅꯤꯅ ꯂꯥꯎꯔꯤꯕꯅꯤ꯫" ꯌꯨꯝꯂꯣꯟꯅꯕꯤ ꯅꯨꯄꯤ ꯑꯗꯨꯅ ꯍꯥꯏ, "ꯑꯗꯨ ꯑꯣꯏꯔꯕꯗꯤ ꯖꯤꯕ ꯑꯅꯤ ꯑꯁꯦ ꯑꯩ ꯌꯥꯝꯅ ꯌꯦꯡꯅꯤꯡꯂꯦ, ꯑꯗꯨꯅ ꯑꯃꯨꯛꯇ ꯃꯐꯝ ꯑꯁꯤꯗ ꯑꯩꯕꯨ ꯄꯨꯁꯤꯜꯂꯨ꯫" ꯑꯀꯟꯕꯗꯨꯒꯤ ꯅꯨꯄꯤꯗꯨꯅ ꯍꯥꯏ, ꯃꯈꯣꯏ ꯑꯅꯤꯕꯨ ꯊꯝꯅꯅꯕꯒꯤꯗꯃꯛ ꯌꯣꯠꯅ ꯁꯥꯕ ꯄꯣꯜ ꯃꯅꯨꯡꯗ ꯊꯝꯂꯤ꯫ ꯑꯗꯨꯅ ꯈꯥꯔꯤꯕ ꯄꯣꯜ ꯑꯗꯨꯒꯤ ꯃꯅꯨꯡꯗ ꯂꯩꯔꯤꯕꯅꯤ꯫ ꯑꯗꯨꯅ ꯌꯦꯡꯉꯨꯗꯣ, ꯑꯁꯤ ꯒꯨꯍꯥ ꯑꯁꯤꯒꯤ ꯃꯅꯨꯡꯗ ꯁꯣ ꯂꯣꯜꯂꯤꯕꯁꯦ꯫ ꯑꯗꯨꯅ ꯃꯈꯣꯏ ꯑꯅꯤꯕꯨ ꯌꯦꯡꯍꯟꯕ ꯍꯥꯏꯕꯁꯦ ꯑꯔꯥꯏꯕ ꯊꯕꯛ ꯅꯠꯇꯦ꯫ ꯅꯣꯡꯃ ꯅꯨꯃꯤꯠ ꯑꯃꯗꯁꯨ ꯑꯩꯒꯤ ꯏꯇꯥ ꯑꯃꯅ ꯌꯦꯡꯅꯤꯡꯏ ꯍꯥꯏꯗꯨꯅ ꯌꯦꯡꯂꯨꯔꯦ꯫ ꯑꯗꯨꯗꯒꯤ ꯃꯇꯝ ꯑꯗꯨꯗ ꯑꯩꯒꯤ ꯃꯥꯏ ꯑꯁꯦ ꯃꯥꯟꯅꯗꯕꯗꯨꯗ ꯃꯈꯣꯏ ꯑꯅꯤꯅ ꯑꯃꯨꯛꯇꯪ ꯆꯣꯡꯈꯠꯂꯛꯇꯨꯅ ꯊꯒꯥꯏꯃꯨꯛ ꯋꯥꯡꯅ ꯂꯩꯔꯤꯕ ꯑꯩꯒꯤ ꯏꯇꯥ ꯑꯗꯨꯒꯤ ꯃꯅꯥꯇꯣꯟ ꯊꯗꯠꯈꯤ꯫ ꯋꯥꯗꯣ ꯇꯥꯕꯗꯒꯤ ꯌꯨꯝꯂꯣꯟꯅꯕꯤꯗꯣ ꯖꯤꯕ ꯑꯅꯤꯗꯨꯕꯨ ꯌꯦꯡꯕ ꯄꯥꯝꯈꯤꯗ꯭ꯔꯦ꯫ ꯃꯗꯨꯒꯤ ꯇꯨꯡꯗ ꯌꯨꯝꯂꯣꯟꯅꯕꯤ ꯑꯗꯨꯅ ꯆꯠꯈ꯭ꯔꯕꯗ ꯁꯇꯤ ꯑꯗꯨꯅ ꯆꯥꯛ ꯊꯣꯡꯕꯤ ꯑꯅꯤꯗꯨꯒꯤ ꯆꯥꯅ ꯊꯛꯅꯅꯕ ꯄꯤꯔꯦ꯫ ꯃꯇꯧ ꯑꯁꯨꯝ ꯇꯧꯗꯨꯅ ꯆꯥꯛ ꯊꯣꯡꯕ ꯑꯅꯤꯗꯣ ꯒꯨꯍꯥ ꯃꯅꯨꯡ ꯑꯗꯨꯗ ꯌꯥꯝꯅ ꯋꯥꯅ ꯃꯇꯝ ꯂꯦꯜꯂꯤ꯫ ꯑꯁꯣꯝꯗ ꯃꯔꯟ ꯃꯊꯨꯝ ꯂꯩꯕ ꯅꯍꯥ ꯑꯗꯨꯅ ꯑꯀꯟꯕ ꯅꯤꯄꯥ ꯑꯗꯨꯒꯤ ꯅꯨꯄꯤꯒꯤ ꯁꯇꯤꯇꯗꯣ ꯊꯨꯒꯥꯏꯔꯒ ꯄꯣꯝꯁꯥꯠꯅꯕ ꯂꯩ ꯑꯗꯨꯒꯤ ꯄꯔꯤꯈ꯭ꯌꯥ ꯆꯥꯡꯌꯦꯡꯅꯕ ꯑꯣꯏꯅ ꯆꯥꯛ ꯊꯣꯡꯕ ꯑꯅꯤꯕꯨ ꯃꯊꯪ ꯃꯊꯪ ꯑꯣꯏꯅ ꯑꯀꯟꯕ ꯅꯤꯄꯥ ꯑꯗꯨꯒꯤ ꯃꯔꯩꯕꯥꯛꯇ ꯊꯥꯈꯤ꯫ ꯑꯗꯨꯕꯨ ꯃꯈꯣꯏ ꯑꯅꯤꯒꯤ ꯀꯔꯤꯒꯨꯝꯕ ꯋꯥ ꯃꯄꯥꯎ ꯑꯃꯠꯇ ꯐꯪꯗꯕ ꯑꯗꯨꯗ ꯊꯣꯏꯗꯣꯛꯅ ꯑꯋꯥꯕ ꯑꯣꯏꯔꯦ꯫ ꯅꯍꯥ ꯑꯗꯨꯒꯤ ꯊꯃꯣꯏ ꯑꯗꯣ ꯏꯉꯥꯎ ꯉꯥꯎꯔꯛꯂꯦ꯫ ꯃꯈꯣꯏ ꯑꯅꯤꯕꯨ ꯊꯤꯕ ꯑꯣꯏꯅ ꯃꯁꯥꯃꯛ ꯃꯐꯝ ꯑꯗꯨꯗ ꯆꯠꯅꯤꯡꯕ ꯄꯣꯛꯂꯛꯂꯦ꯫ ꯑꯗꯨꯒꯤ ꯃꯇꯨꯡꯗ ꯑꯀꯟꯕ ꯅꯤꯄꯥ ꯑꯗꯨꯗ ꯍꯥꯏꯔꯛꯏ, "ꯑꯩꯅ ꯃꯤꯔꯤꯒꯌꯥ ꯆꯠꯄ ꯄꯥꯝꯃꯤ, ꯑꯗꯨꯅ ꯅꯪꯒꯤ ꯅꯔꯩꯕꯥꯛ ꯑꯗꯣꯝꯗ ꯁꯖꯤ ꯌꯥꯝꯅ ꯂꯩ ꯍꯥꯏꯅ ꯇꯥꯏ꯫ ꯃꯥꯏꯀꯩ ꯑꯗꯣꯝꯗ ꯆꯠꯁꯤ꯫" ꯃꯗꯨꯒꯤ ꯃꯇꯨꯡꯗ ꯏꯅꯥꯛ ꯈꯨꯟꯕ ꯅꯍꯥ ꯑꯗꯨꯅ ꯃꯤꯔꯤꯒꯌꯥꯒꯤꯗꯃꯛ ꯁꯦꯝ ꯁꯥꯗꯨꯅ ꯑꯀꯟꯕ ꯅꯤꯄꯥ ꯑꯗꯨꯒ ꯂꯣꯏꯅꯅ ꯃꯤ ꯈꯔꯒ ꯂꯣꯏꯅꯗꯨꯅ ꯑꯀꯟꯕ ꯅꯤꯄꯥ ꯑꯗꯨꯒꯤ ꯃꯔꯩꯕꯥꯛꯂꯣꯝꯗ ꯈꯣꯡꯁꯥꯜꯂꯛꯂꯦ꯫ ꯗꯦꯁ ꯀꯌꯥꯃꯨꯛ ꯂꯥꯟꯊꯣꯔꯛꯂꯒ ꯃꯃꯩꯊꯪꯗ ꯑꯀꯟꯕ ꯅꯤꯄꯥ ꯑꯗꯨꯒꯤ ꯂꯩꯕꯥꯛꯇ ꯊꯨꯡꯂꯔꯦ꯫ ꯃꯊꯪ ꯃꯅꯥꯎ ꯑꯣꯏꯅ ꯈꯨꯟꯗꯒꯤꯁꯨ ꯈꯔ ꯂꯥꯞꯅ ꯑꯃꯗꯤ ꯕꯣꯟꯗꯒꯤꯁꯨ ꯂꯥꯞꯂꯛꯅ ꯏꯅꯥꯛ ꯈꯨꯟꯕ ꯅꯍꯥ ꯑꯗꯨꯅ ꯃꯍꯥꯛꯀ ꯂꯣꯏꯅꯔꯤꯕ ꯄꯨꯝꯅꯃꯛꯇ ꯂꯩꯕ ꯌꯥꯕ ꯌꯦꯡꯗꯨꯅ ꯂꯩꯐꯝ ꯁꯦꯝꯗꯨꯅ ꯂꯩꯔꯦ꯫ ꯑꯀꯟꯕ ꯅꯤꯄꯥ ꯑꯗꯨꯅ ꯃꯔꯩꯕꯥꯛꯇ ꯂꯥꯛꯂꯕ ꯑꯗꯨꯗ ꯃꯌꯨꯝꯗ ꯆꯠꯅꯅꯕꯒꯤꯗꯃꯛ ꯅꯨꯃꯤꯠ ꯅꯤꯅꯤꯗꯪ ꯁꯨꯇꯤ ꯂꯧꯔꯒ ꯃꯌꯨꯝꯗ ꯂꯥꯛꯂꯦ꯫ ꯍꯦꯛ ꯌꯧꯔꯛꯄ ꯃꯇꯝ ꯑꯗꯨꯃꯛꯇꯗ ꯄꯣꯝꯁꯥꯠꯅꯔꯕ ꯂꯩ ꯑꯗꯣ ꯃꯥꯒꯤ ꯅꯨꯄꯤꯒꯤ ꯃꯈꯨꯠꯇ ꯄꯤꯔꯒ ꯍꯥꯏꯔꯛꯏ, "ꯄꯣꯝꯁꯥꯠꯅꯔꯕ ꯂꯩ ꯑꯁꯦ ꯃꯇꯝ ꯄꯨꯝꯅꯃꯛꯇ ꯆꯥꯡ ꯃꯥꯟꯅꯅ ꯑꯗꯨꯃꯛ ꯂꯩ꯫ ꯋꯥꯐꯝ ꯑꯁꯤꯒꯤ ꯄꯥꯎꯈꯨꯝ ꯄꯤꯌꯨ꯫" ꯅꯨꯄꯤ ꯑꯗꯨꯅ ꯍꯥꯏ, "ꯑꯍꯥꯟꯕꯗ ꯑꯩꯒꯤ ꯏꯃꯥꯡꯗ ꯄꯣꯝꯁꯥꯠꯅꯕ ꯂꯩ ꯑꯗꯨꯒꯤ ꯃꯔꯝꯗ ꯀꯔꯤꯒꯨꯝꯕꯗ ꯀꯅꯥꯒꯨꯝꯕꯁꯤꯡꯗ, ꯑꯇꯣꯞꯄꯁꯤꯡꯗ ꯋꯥꯔꯤ ꯁꯥꯗꯣꯛꯄꯤꯔꯨꯔꯕꯔꯥ?" ꯑꯀꯟꯕ ꯅꯤꯄꯥ ꯑꯗꯨꯅ ꯍꯥꯏ, "ꯑꯩꯒꯤ ꯏꯕꯨꯡꯉꯣꯅ ꯃꯗꯨꯒꯤ ꯃꯔꯝꯗ ꯍꯪꯉꯤ, ꯑꯗꯨꯗꯒꯤ ꯑꯩꯅ ꯃꯌꯦꯛ ꯆꯨꯝꯅ ꯋꯥꯔꯤ ꯋꯥꯈꯣꯡ ꯄꯨꯝꯅꯃꯛ ꯍꯥꯏꯗꯣꯛꯂꯨꯔꯦ꯫" ꯅꯨꯄꯤ ꯑꯗꯨꯅ ꯍꯥꯏ, "ꯑꯗꯣꯝꯒꯤ ꯏꯕꯨꯡꯉꯣ ꯑꯗꯨꯅ ꯄꯣꯝꯁꯥꯠꯅꯕ ꯂꯩ ꯑꯗꯨꯒꯤ ꯃꯔꯝꯗ ꯋꯥꯔꯤ ꯇꯥꯔꯒ ꯀꯔꯤ ꯇꯧꯈꯤꯕꯒꯦ ꯍꯥꯏꯕꯗꯣ ꯏꯕꯨꯡꯉꯣꯗꯤ ꯈꯪꯕꯤꯕ꯭ꯔꯥ?" ꯑꯀꯟꯕ ꯅꯤꯄꯥꯗꯨꯅ ꯍꯥꯏ, "ꯑꯩꯅ ꯀꯔꯤꯁꯨ ꯈꯪꯕ ꯂꯩꯇꯦ꯫" ꯅꯨꯄꯤ ꯑꯗꯨꯅ ꯊꯧꯗꯣꯛ ꯑꯗꯨꯒꯤ ꯃꯔꯝꯗ ꯋꯥꯔꯤ ꯄꯨꯝꯅꯃꯛ ꯇꯧꯔꯒ ꯃꯄꯨꯔꯣꯏꯕꯕꯨ ꯄꯨꯔꯒ ꯒꯨꯍꯥ ꯑꯗꯨꯒꯤ ꯃꯅꯥꯛꯇ ꯆꯠꯂꯒ ꯆꯥꯛ ꯊꯣꯡꯕ ꯑꯅꯤ ꯑꯗꯨꯕꯨ ꯌꯦꯡꯍꯜꯂꯦ꯫ ꯑꯀꯟꯕ ꯅꯤꯄꯥ ꯑꯗꯨꯅ ꯃꯈꯣꯏ ꯑꯅꯤꯒꯤ ꯃꯑꯣꯡ ꯑꯗꯣ ꯎꯔꯒ ꯅꯣꯛꯂꯗꯨꯅ ꯍꯥꯏꯔꯛꯏ, "ꯍꯦ ꯑꯄꯪꯕ ꯆꯥꯛ ꯊꯣꯡꯕ ꯑꯅꯤ, ꯅꯈꯣꯏꯅꯁꯨ ꯊꯕꯛ ꯑꯗꯣ ꯇꯧꯒꯦ ꯍꯣꯠꯅꯔꯤꯕ ꯅꯈꯣꯏ ꯑꯅꯤꯒꯤ ꯅꯀꯣꯛꯇꯣ ꯀꯣꯛꯊꯣꯛꯄꯅ ꯑꯊꯣꯏꯕ ꯃꯍꯩ ꯑꯣꯏꯒꯅꯤ꯫ ꯃꯇꯝ ꯑꯁꯤꯗ ꯅꯈꯣꯏ ꯑꯅꯤꯅ ꯑꯩꯒꯤ ꯃꯥꯡꯅꯕ ꯇꯧꯔꯕꯅꯤꯅ, ꯑꯗꯨ ꯑꯣꯏꯔꯕꯁꯨ ꯏꯁꯣꯔ ꯌꯦꯡꯗꯨꯅ ꯑꯄꯥꯝꯕꯗꯣ ꯍꯥꯏꯌꯨ꯫ ꯑꯩꯅ ꯅꯈꯣꯏ ꯑꯅꯤꯒꯤ ꯑꯄꯥꯝꯕꯗꯣ ꯇꯧꯒꯅꯤ꯫ ꯑꯗꯨ ꯑꯣꯏꯔꯕꯗꯤ ꯑꯩꯈꯣꯏ ꯑꯅꯤꯒꯤ ꯑꯄꯥꯝꯕ ꯅꯠꯇꯅ ꯑꯗꯣꯝꯅ ꯀꯅꯥꯒꯨꯝꯕ ꯑꯃꯠꯇꯗ ꯍꯥꯏꯗꯣꯛꯄꯤꯒꯅꯨ꯫" ꯆꯥꯛ ꯊꯣꯡꯕ ꯑꯅꯤꯗꯨꯒ ꯑꯀꯟꯕ ꯅꯤꯄꯥ ꯑꯗꯨꯒ ꯌꯥꯅꯔꯒ ꯑꯄꯥꯝꯕꯗꯣ ꯇꯧꯔꯦ꯫ ꯃꯗꯨꯒꯤ ꯇꯨꯡꯗ ꯑꯀꯟꯕ ꯑꯗꯨꯅ ꯃꯈꯣꯏ ꯑꯅꯤꯕꯨ ꯒꯨꯍꯥꯗꯒꯤ ꯂꯧꯈꯠꯂꯒ ꯃꯈꯣꯏ ꯑꯅꯤꯒꯤ ꯃꯁꯥ ꯑꯗꯣ ꯁꯦꯡꯗꯣꯛ ꯆꯥꯝꯊꯣꯛꯂꯦ ꯑꯃꯗꯤ ꯆꯩꯔꯥꯛ ꯑꯣꯏꯅ ꯁꯝ ꯀꯣꯛꯄ ꯀꯧꯔꯒ ꯃꯈꯣꯏ ꯑꯅꯤꯒꯤ ꯃꯀꯣꯛ ꯑꯃꯗꯤ ꯄꯥ, ꯄꯤꯁꯨꯝ ꯁꯤꯠ ꯅꯥꯟꯅ ꯀꯣꯛꯊꯣꯛꯂꯒ ꯃꯤꯠꯆꯤꯗ ꯁꯝꯕ꯭ꯔꯨ ꯑꯃꯃꯝ ꯅꯝꯂꯒ ꯆꯥꯛ ꯊꯣꯡꯕ ꯃꯤꯅꯥꯏ ꯅꯨꯄꯤꯒꯤ ꯃꯇꯧꯒꯨꯝꯅ ꯐꯤꯖꯦꯠ ꯂꯩꯇꯦꯡ ꯇꯧꯔꯦ꯫ ꯃꯗꯨꯒꯤ ꯃꯇꯨꯡꯗ ꯆꯥꯛ ꯊꯣꯡꯕꯒꯤ ꯊꯕꯛ ꯇꯧꯒꯗꯕꯅꯤ ꯍꯥꯏꯗꯨꯅ ꯃꯁꯥꯒꯤ ꯂꯣꯏꯅꯕꯤ ꯅꯨꯄꯤꯗ ꯍꯥꯏꯔꯝꯃꯤ, "ꯅꯍꯥꯛ ꯌꯥꯝꯅ ꯑꯍꯥꯎ ꯑꯊꯨꯝ ꯊꯧꯔꯥꯡ ꯇꯧꯔꯣ꯫ ꯑꯩ ꯏꯅꯥꯛ ꯈꯨꯟꯕ ꯅꯍꯥ ꯑꯃꯗꯤ ꯃꯍꯥꯛꯀꯤ ꯃꯅꯥꯏ ꯃꯁꯦꯜ ꯄꯨꯝꯅꯃꯛꯄꯨ ꯕꯥꯔꯇꯣꯟ ꯇꯧꯔꯨꯔꯒ ꯄꯣꯔꯛꯀꯦ꯫" ꯋꯥꯍꯩ ꯑꯁꯦ ꯍꯥꯏꯔꯝꯂꯒ ꯑꯀꯟꯕ ꯅꯤꯄꯥ ꯑꯗꯣ ꯆꯠꯈ꯭ꯔꯦ꯫ ꯅꯨꯄꯤ ꯑꯗꯨꯅ ꯊꯣꯡꯅ ꯊꯥꯛꯅꯅꯕ ꯊꯧꯔꯥꯡ ꯇꯧꯔꯦ꯫ ꯑꯐꯥꯎꯕ ꯆꯥꯛ ꯊꯣꯡꯕ ꯑꯅꯤ ꯑꯗꯨꯅ ꯊꯣꯡ ꯊꯥꯛꯄ ꯍꯧꯔꯛꯂꯦ꯫ ꯑꯀꯟꯕ ꯅꯤꯄꯥ ꯑꯗꯨꯅ ꯏꯅꯥꯛ ꯈꯨꯟꯕ ꯅꯤꯄꯥ ꯑꯗꯣ ꯑꯃꯗꯤ ꯃꯍꯥꯛꯀꯤ ꯃꯅꯥꯏ ꯈꯣꯡꯂꯣꯏ ꯄꯨꯝꯅꯃꯛ ꯑꯗꯣ ꯕꯥꯔꯇꯣꯟ ꯇꯧꯗꯨꯅ ꯃꯍꯥꯛꯀꯤ ꯃꯌꯨꯝꯗ ꯄꯣꯔꯛꯂꯦ꯫ ꯑꯗꯨꯒ ꯂꯣꯏꯅꯅ ꯃꯇꯤꯛ ꯆꯥꯕ ꯁꯦꯕꯥ ꯂꯥꯡꯕ ꯀꯌꯥ ꯑꯗꯨꯅ ꯄꯦꯜꯍꯜꯂꯒ ꯆꯥꯅꯅꯕꯒꯤꯗꯃꯛ ꯐꯝꯂꯦ꯫ ꯆꯥꯛ ꯊꯣꯡꯕ ꯑꯅꯤ ꯑꯗꯨꯅ ꯑꯀꯟꯕ ꯅꯤꯄꯥ ꯑꯗꯨꯒꯤ ꯄꯥꯎꯇꯥꯛ ꯃꯇꯨꯡ ꯏꯟꯅ ꯁꯤꯖꯤꯟꯅꯩ꯫ ꯃꯔꯜ ꯂꯩꯕ ꯅꯍꯥꯗꯨꯅ ꯆꯥꯛ ꯊꯣꯡꯕ ꯑꯅꯤ ꯑꯗꯨꯕꯨ ꯈꯪꯂꯝꯗꯦ꯫ ꯃꯈꯣꯏ ꯑꯅꯤꯒꯤ ꯃꯑꯣꯡ ꯃꯇꯧꯗꯣ ꯎꯔꯒ ꯍꯪꯂꯛꯂꯝꯃꯤ, "ꯅꯍꯥꯛꯅ ꯅꯪꯒꯤ ꯆꯥꯛ ꯊꯣꯡꯕꯁꯤꯡꯕꯨ ꯃꯇꯧ ꯑꯁꯨꯝꯅ ꯊꯝꯂꯤꯕ ꯀꯔꯤꯒꯤꯅꯣ? ꯑꯀꯟꯕꯗꯨꯅ ꯍꯥꯏ, "ꯑꯩꯗꯤ ꯑꯇꯣꯞꯄ ꯂꯝꯗ ꯂꯩꯔꯨꯕꯅ ꯃꯁꯤꯒꯤ ꯃꯔꯝꯗ ꯊꯣꯏꯗꯣꯛꯅ ꯈꯪꯖꯗꯦ꯫ ꯑꯗꯣꯝꯅ ꯃꯈꯣꯏ ꯑꯅꯤꯗ ꯐꯖꯅ ꯍꯪꯕꯤꯔꯕꯗꯤ ꯇꯁꯦꯡꯅ ꯈꯪꯕ ꯉꯝꯕꯤꯒꯅꯤ꯫" ꯏꯅꯥꯛ ꯈꯨꯟꯕ ꯅꯍꯥꯗꯨꯅ ꯆꯥꯛ ꯊꯣꯡꯕ ꯑꯅꯤꯗꯨꯗ ꯃꯈꯣꯏꯒꯤ ꯑꯣꯏꯈ꯭ꯔꯤꯕ ꯃꯑꯣꯡ ꯑꯗꯨꯒꯤ ꯃꯔꯝꯗ ꯍꯪꯂꯛꯏ꯫ ꯑꯗꯨꯕꯨ ꯃꯈꯣꯏ ꯑꯅꯤꯅ ꯑꯆꯨꯝꯕ ꯋꯥꯗꯨ ꯑꯀꯟꯕ ꯅꯤꯄꯥꯗꯨꯒꯤ ꯌꯥꯊꯪ ꯌꯥꯎꯗ꯭ꯔꯕꯗꯤ ꯈꯨꯝꯕ ꯉꯝꯂꯝꯗꯦ꯫ ꯃꯔꯝ ꯑꯗꯨꯗꯒꯤ ꯋꯥ ꯃꯆꯦꯠ ꯑꯃꯠꯇ ꯍꯥꯏꯗꯅ ꯏꯅꯥꯛ ꯈꯨꯟꯕ ꯅꯤꯄꯥꯗꯨꯒꯤ ꯃꯃꯥꯏꯗ ꯌꯦꯡꯂꯒ ꯀꯞꯂꯝꯃꯤ꯫ ꯃꯇꯝ ꯑꯗꯨꯗ ꯏꯅꯥꯛ ꯈꯨꯟꯕ ꯅꯤꯄꯥ ꯑꯗꯨꯅ ꯃꯍꯥꯛꯀꯤ ꯆꯥꯛ ꯊꯣꯡꯕ ꯑꯅꯤ ꯑꯗꯨꯅꯤ ꯍꯥꯏꯕ ꯇꯁꯦꯡꯅ ꯈꯪꯂꯕꯗ ꯊꯣꯏꯗꯣꯛꯅ ꯋꯥꯔꯝꯃꯤ꯫ ꯇꯧꯒꯃꯁꯨꯡ ꯐꯣꯡꯅ ꯀꯔꯤꯒꯨꯝꯕ ꯑꯃꯠꯇ ꯍꯥꯏꯔꯝꯗꯦ꯫ ꯆꯥꯅ ꯊꯛꯅꯕ ꯑꯗꯨꯅ ꯂꯣꯏꯔꯛꯂꯕꯗ ꯑꯀꯟꯕ ꯅꯤꯄꯥ ꯑꯗꯨꯒꯤ ꯅꯨꯄꯤ ꯑꯗꯨꯅ ꯅꯍꯥ ꯑꯗꯨꯒꯤ ꯃꯥꯡꯗ ꯂꯥꯛꯂꯒ ꯍꯥꯏꯔꯛꯏ, "ꯍꯦ ꯂꯥꯏꯕꯛ ꯐꯕ ꯏꯕꯨꯡꯉꯣ, ꯑꯩꯅ ꯑꯩꯒꯤ ꯏꯄꯨꯔꯣꯏꯕꯒꯤ ꯃꯐꯝꯗ ꯁꯇꯤꯇꯒꯤ ꯈꯨꯗꯝ ꯑꯣꯏꯅ ꯅꯤꯡꯊꯤꯖꯔꯕ ꯄꯣꯝꯁꯥꯠꯅꯔꯕ ꯂꯩ ꯑꯃ ꯄꯤꯖꯔꯝꯃꯤ꯫ ꯑꯗꯣꯝꯅ ꯍꯥꯏꯔꯤꯕ ꯄꯣꯝꯁꯥꯠꯅꯕ ꯂꯩ ꯑꯗꯨꯒꯤ ꯆꯥꯡꯌꯦꯡ ꯇꯧꯅꯕꯒꯤꯗꯃꯛ ꯏꯕꯨꯡꯉꯣꯒꯤ ꯆꯥꯛ ꯊꯣꯡꯕ ꯑꯅꯤꯗ ꯂꯟ ꯊꯨꯝ ꯌꯥꯝꯅ ꯄꯤꯔꯒ ꯑꯩꯒꯤ ꯁꯇꯤꯇꯕꯨ ꯊꯨꯒꯥꯏꯅꯕ ꯊꯥꯕꯤꯔꯛꯏ꯫ ꯑꯩꯗꯤ ꯃꯗꯨꯒꯤ ꯃꯔꯝꯗ ꯊꯣꯏꯗꯣꯛꯅ ꯈꯪꯖꯗꯦ꯫ ꯑꯗꯨꯕꯨ ꯏꯕꯨꯡꯉꯣꯒꯤ ꯆꯥꯛ ꯊꯣꯡꯕꯅ ꯂꯟ ꯊꯨꯝꯅ ꯃꯤꯍꯧꯍꯜꯂꯒ ꯌꯥꯝꯅ ꯋꯥꯅ ꯍꯣꯠꯅꯖꯗꯨꯅ ꯀꯔꯤꯒꯨꯝꯕ ꯃꯑꯣꯡ ꯑꯃꯗ ꯐꯠꯇꯕ ꯄꯥꯝꯕꯩꯗ ꯆꯠꯍꯟꯕ ꯉꯝꯗꯦ꯫ ꯃꯈꯣꯏ ꯑꯅꯤꯅ ꯏꯕꯨꯡꯉꯣꯒꯤ ꯌꯥꯊꯪꯗꯨ ꯉꯥꯛꯄ ꯑꯣꯏꯅ ꯂꯥꯛꯂꯒ ꯃꯇꯧ ꯑꯁꯨꯝꯅ ꯑꯋꯥꯕ ꯈꯨꯗꯣꯡꯊꯤꯕ ꯅꯪꯂꯔꯦ꯫ ꯃꯁꯦ ꯄꯨꯝꯅꯃꯛ ꯑꯁꯦ ꯏꯕꯨꯡꯉꯣꯅ ꯊꯥꯡꯒꯩ ꯁꯦꯡꯅ ꯎꯕꯤꯔꯦ꯫ ꯍꯧꯖꯤꯛꯇꯤ ꯑꯩꯍꯥꯛꯀꯤ ꯄꯣꯝꯁꯥꯠꯅꯔꯕ ꯂꯩ ꯑꯗꯨꯒꯤ ꯆꯥꯡꯌꯦꯡ ꯑꯗꯣ ꯈꯪꯕꯤꯔꯕ꯭ꯔꯥ? ꯑꯗꯨꯒ ꯂꯣꯏꯅꯅ ꯑꯩ ꯑꯁꯦ ꯄꯇꯤꯕ꯭ꯔꯇ ꯑꯣꯏꯔꯣꯏꯗ꯭ꯔꯥ? ꯃꯁꯤꯗ ꯏꯕꯨꯡꯉꯣꯒꯤ ꯕꯤꯆꯥꯔ ꯇꯧꯕꯤꯌꯨ꯫" ꯅꯍꯥ ꯑꯗꯨꯅ ꯍꯥꯏ, "ꯂꯥꯏꯕꯛ ꯐꯕꯤ, ꯑꯩꯕꯨ ꯑꯃꯨꯛ ꯏꯀꯥꯏꯕ ꯄꯤꯔꯒꯅꯨ꯫ ꯑꯩꯒꯤ ꯏꯔꯥꯟ ꯄꯨꯝꯅꯃꯛ ꯉꯥꯛꯎ꯫ ꯑꯩꯅ ꯊꯥꯡꯒꯩ ꯁꯦꯡꯅ ꯍꯥꯏꯔꯤꯕꯁꯤꯅꯤ꯫ ꯏꯕꯦꯝꯃꯒ ꯃꯥꯟꯅꯅ ꯃꯁꯛ ꯃꯇꯧ ꯐꯖꯕꯤ ꯑꯃꯗꯤ ꯄꯇꯤꯕ꯭ꯔꯇ ꯑꯣꯏꯕ ꯀꯔꯤꯒꯨꯝꯕ ꯃꯐꯝ ꯑꯃꯠꯇꯗ ꯂꯩꯇꯦ꯫ ꯍꯧꯖꯤꯛꯇꯤ ꯅꯍꯥꯛꯅ ꯅꯄꯨꯔꯣꯏꯕꯒ ꯂꯣꯏꯅꯅ ꯅꯅꯤꯡ ꯅꯈꯥ ꯇꯝꯅ ꯄꯨꯟꯁꯤ ꯂꯦꯜꯂꯨ꯫" ꯅꯍꯥ ꯑꯗꯨꯅ ꯋꯥꯍꯩ ꯑꯁꯦ ꯍꯥꯏꯔꯒ ꯆꯥꯛ ꯊꯣꯡꯕ ꯑꯅꯤ ꯑꯗꯨ ꯄꯨꯔꯒ ꯊꯣꯏꯗꯣꯛꯅ ꯌꯥꯝꯂꯕ ꯃꯈꯣꯏꯅ ꯄꯨꯔꯛꯄ ꯂꯟ ꯊꯨꯝ, ꯃꯅꯤ ꯔꯇꯅ ꯀꯌꯥ ꯄꯤꯔꯝꯂꯒ ꯑꯃꯗꯤ ꯌꯥꯊꯪ ꯂꯧꯅꯔꯒ ꯃꯅꯥꯏ ꯃꯁꯦꯟ ꯄꯨꯝꯅꯃꯛꯀ ꯂꯣꯏꯅꯅ ꯃꯔꯩꯕꯥꯛꯇ ꯑꯃꯨꯛ ꯍꯟꯈꯤꯔꯝꯃꯤ꯫ ꯑꯀꯟꯕ ꯅꯤꯄꯥ ꯑꯗꯨꯅ ꯃꯔꯩꯕꯥꯛꯇ ꯂꯩꯍꯧꯔꯒ ꯃꯅꯤꯡ ꯇꯝꯅ ꯃꯍꯥꯛꯀꯤ ꯂꯣꯏꯅꯕꯤꯒ ꯂꯣꯏꯅꯅ ꯂꯟ ꯊꯨꯝ ꯀꯌꯥꯒ ꯂꯣꯏꯅꯅ ꯅꯨꯡꯉꯥꯏꯅ ꯃꯇꯝ ꯁꯥꯡꯅ ꯄꯥꯟꯃꯤꯟꯅꯈꯤꯔꯝꯃꯤ꯫